ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯑꯦꯁꯄꯥꯏꯔꯤꯡ ꯀꯦꯟꯗꯤꯗꯦꯠ 2017 ꯃꯤꯠꯌꯦꯡ ꯇꯥꯕꯤꯕ ꯄꯨꯝꯅꯃꯛꯄꯨ ꯇꯔꯥꯝꯅ ꯑꯣꯛꯆꯔꯤ꯫ ꯂꯣꯏꯅ ꯂꯣꯏꯅꯅ ꯑꯩꯈꯣꯏꯅ ꯉꯁꯤ ꯎꯅꯖꯒꯗꯧꯔꯤꯕ ꯑꯦꯁꯄꯥꯏꯔꯤꯡ ꯀꯦꯟꯗꯤꯗꯦꯠ ꯑꯁꯤ ꯋꯥꯏꯒ ꯑꯦꯁꯦꯝꯕ꯭ꯂꯤ ꯀꯣꯟꯁꯇꯤꯇꯨꯋꯦꯟꯁꯤꯗ People's Resurgence and Justice Alliance ꯅꯧꯅ ꯁꯔꯃꯤꯂꯥꯅ ꯑꯩꯈꯣꯏ ꯁꯦꯝꯈꯤꯕ ꯄꯣꯂꯤꯇꯤꯀꯦꯜ ꯄꯥꯔꯇꯤ ꯑꯗꯨꯗ ꯑꯩꯈꯣꯏꯒꯤ ꯃꯤꯈꯜ ꯊꯦꯡꯅꯒꯅꯤ ꯍꯥꯏꯗꯨꯅ ꯊꯣꯛꯄꯤꯔꯛꯂꯤꯕꯤ ꯅꯖꯤꯃꯥ ꯕꯤꯕꯤꯅꯤ꯫ ꯅꯖꯤꯃꯥꯕꯨ ꯇꯔꯥꯝꯅ ꯑꯣꯛꯆꯔꯤ and welcome to Aspiring Candidate 2017꯫ ꯑꯍꯥꯟꯕꯃꯛꯇꯗ ꯈꯪꯖꯅꯤꯡꯉꯤꯁꯤ, ꯑꯩꯈꯣꯏꯒꯤ ꯅꯖꯤꯃꯥꯅ ꯑꯩꯈꯣꯏꯒꯤ ꯃꯦꯟꯂꯤ ꯑꯩꯈꯣꯏꯒꯤ ꯍꯧꯖꯤꯛ ꯋꯥꯕꯒꯥꯏ ꯑꯦꯁꯦꯝꯕ꯭ꯂꯤ ꯀꯣꯟꯁꯇꯤꯇꯨꯋꯦꯟꯁꯤꯁꯤꯗ ꯑꯩꯈꯣꯏꯒꯤ ꯃꯨꯁꯂꯤꯝꯒꯤ ꯃꯤꯍꯨꯠ ꯑꯃ ꯑꯣꯏꯅ, ꯅꯨꯄꯤ ꯑꯃ ꯑꯣꯏꯅ ꯑꯩꯈꯣꯏꯒꯤ ꯃꯤꯈꯜꯁꯦ ꯊꯦꯡꯅꯗꯕ ꯌꯥꯗꯦ ꯍꯥꯏꯕꯒꯤ ꯋꯥꯈꯜꯂꯣꯟ ꯑꯃ ꯂꯥꯛꯈ꯭ꯔꯤꯕꯁꯦ, ꯑꯩꯈꯣꯏ ꯅꯨꯄꯥ ꯉꯥꯛꯇꯅ ꯁꯨꯝ ꯔꯤꯄ꯭ꯔꯖꯦꯟ ꯇꯧꯔꯛꯄꯁꯤꯗ ꯄꯦꯟꯗꯕ ꯃꯌꯥꯝ ꯑꯃ ꯁꯣꯏꯗꯅ ꯂꯩꯕꯤꯔꯝꯃꯅꯤ ꯈꯜꯂꯦ꯫ ꯀꯔꯤ ꯋꯥꯈꯜꯂꯣꯟꯗꯒꯤꯅꯣ ꯃꯔꯨ ꯑꯣꯏꯅ ꯍꯟꯗꯛꯀꯤ ꯃꯤꯈꯜꯁꯤꯗ ꯄ꯭ꯔꯖꯥꯗ ꯑꯩꯈꯣꯏꯒꯤ ꯃꯤꯈꯜ ꯊꯦꯡꯅꯒꯦꯅ ꯈꯟꯕꯤꯔꯛꯏꯁꯦ? ꯑꯩꯁꯦ ꯄꯤꯛꯏꯉꯩꯗꯒꯤ ꯁꯨꯝ ꯂꯥꯏꯔꯕ, ꯑꯗꯒꯤ ꯍꯥꯏꯗꯤ ꯍꯟꯊꯕ ꯃꯤ ꯃꯌꯥꯝꯁꯦ ꯃꯇꯧ ꯀꯔꯝꯅ ꯃꯁꯤ ꯁꯃꯥꯖ ꯑꯃꯗ ꯄꯨꯈꯠꯂꯛꯀꯅꯤ ꯍꯥꯏꯕꯁꯦ ꯁꯨꯝ ꯈꯜꯂꯛꯑꯦ ꯍꯥꯏꯇꯥꯔꯦ꯫ ꯑꯗꯣ ꯑꯩ ꯂꯥꯏꯔꯤꯛ ꯇꯝꯕꯁꯨ ꯅꯨꯄꯥ ꯃꯔꯛꯇ ꯏꯊꯟꯇ ꯇꯝꯃꯛꯑꯦ, ꯑꯗꯨꯒꯤ ꯅꯨꯡꯉꯥꯏꯇꯕ ꯈꯔꯁꯨ ꯑꯗꯨꯝ ꯂꯩ꯫ ꯑꯗꯨꯒ ꯒꯥꯔꯜ ꯍꯥꯏ ꯁ꯭ꯀꯨꯜꯗ ꯇꯝꯃꯛꯑꯀꯥꯟꯗ ꯑꯩ ꯂꯥꯏꯔꯤꯛ ꯐꯒꯠꯂꯛꯈꯤꯕ ꯑꯗꯨꯒꯨꯝꯕꯁꯨ ꯈꯔ ꯂꯩ ꯍꯥꯏꯇꯥꯔꯦ꯫ ꯑꯩ ꯌꯨꯝ ꯄꯥꯜꯂꯕ, ꯌꯨꯝ ꯄꯥꯟꯕꯗꯒꯤꯅ, ꯌꯨꯝ ꯄꯥꯟꯗ꯭ꯔꯤꯉꯩ ꯃꯅꯨꯡꯗꯁꯨ ꯅꯨꯄꯤꯁꯤꯡꯅ ꯑꯄꯥꯝꯕ ꯈꯟꯕ ꯉꯝꯗꯕꯒꯤ ꯈꯔꯁꯨ ꯂꯩ꯫ ꯑꯗꯨ ꯁꯤ ꯍꯥꯏꯗꯣꯛꯄ ꯉꯝꯖꯗꯕ, ꯍꯥꯏꯗꯣꯛꯄꯩ ꯇꯥꯟꯖꯥꯁꯨ ꯄꯤꯗꯕ꯫ ꯑꯗꯣ ꯌꯨꯝ ꯄꯥꯜꯂ ꯃꯇꯨꯡꯗ ꯑꯩꯅ ꯆꯞ ꯌꯨꯡꯅ ꯀꯔꯝꯍꯥꯏꯅ ꯇꯧꯅꯦꯅ ꯈꯜꯂꯛꯄ ꯃꯇꯝꯗ ꯁꯦꯜꯐ ꯍꯦꯜꯞ ꯒ꯭ꯔꯨꯞ ꯑꯃ ꯂꯤꯡꯈꯠꯂꯦ ꯑꯩꯅꯀꯣ꯫ ꯁꯦꯜꯐ ꯍꯦꯜꯞ ꯒ꯭ꯔꯨꯞꯁꯦ ꯂꯤꯡꯈꯠꯂꯛꯑꯀꯥꯟꯗ, ꯑꯩꯈꯣꯏ ꯃꯌꯥꯝꯁꯦ ꯁꯦꯜꯐ ꯍꯦꯜꯞ ꯒ꯭ꯔꯨꯞ ꯂꯤꯡꯕꯒꯤ ꯑꯁꯦꯡꯕ ꯄꯥꯟꯗꯝꯗꯤ, ꯅꯨꯄꯤ ꯑꯣꯏꯔꯀꯥꯟꯗ, ꯃꯅꯦꯝ ꯑꯣꯏꯔꯛꯑꯀꯥꯟꯗ, ꯃꯃꯧ ꯑꯣꯏꯔꯛꯑꯀꯥꯟꯗ, ꯅꯠꯇ꯭ꯔꯒ ꯍꯟꯖꯜꯂꯛꯄꯤ ꯃꯧ ꯑꯃ, ꯃꯥꯒꯤ ꯅꯨꯄꯥ ꯁꯤꯈ꯭ꯔ ꯃꯇꯨꯡꯗ ꯃꯉꯣꯟꯗ ꯁꯦꯚꯤꯡ ꯂꯩꯇꯕꯒꯤ ꯄ꯭ꯔꯣꯕ꯭ꯂꯦꯝ ꯌꯥꯝ ꯊꯦꯡꯅꯩ꯫ ꯃꯁꯤꯒꯤ ꯁꯦꯚꯤꯡꯁꯦ ꯃꯇꯧ ꯀꯔꯝꯅ ꯂꯩꯔꯛꯀꯅꯤ ꯍꯥꯏꯅ ꯈꯜꯂꯛꯄꯗ ꯁꯦꯜꯐ ꯍꯦꯜꯞ ꯒ꯭ꯔꯨꯞꯅ ꯍꯦꯟꯅ ꯃꯔꯨ ꯑꯣꯏꯒꯅꯦꯅ ꯈꯜꯂꯀꯥꯟꯗ ꯂꯤꯡꯈꯠꯂꯦ꯫ ꯑꯗꯨꯒ ꯁꯦꯜꯐ ꯍꯦꯜꯞ ꯒ꯭ꯔꯨꯞ ꯃꯌꯥꯝꯁꯦ ꯑꯃꯨꯛ ꯊꯕꯛ ꯇꯧꯔꯛꯄ ꯃꯇꯝꯗ ꯑꯩꯈꯣꯏꯅ ꯑꯣꯔꯒꯅꯥꯏꯖꯦꯁꯟ ꯑꯣꯏꯅ ꯇꯧꯔꯛꯄꯒꯤ ꯍꯦꯟꯅ ꯀꯥꯟꯅꯒꯅꯤ ꯍꯥꯏꯕꯗꯒꯤ All Santhel Women Development Association ꯑꯃ ꯑꯩꯅ ꯅꯨꯄꯤꯁꯤꯡꯒꯤꯇ ꯑꯣꯏꯕ ꯑꯣꯔꯒꯅꯥꯏꯖꯦꯁꯟ ꯑꯃꯁꯨ ꯂꯤꯡꯈꯠꯆꯩ꯫ ꯃꯁꯤꯅ ꯑꯩꯈꯣꯏꯒꯤ ꯑꯦꯅꯤ ꯄ꯭ꯔꯣꯕ꯭ꯂꯦꯝ ꯑꯃ ꯂꯥꯛꯄꯗ, ꯅꯨꯄꯤꯁꯤꯡ ꯑꯣꯠ ꯅꯩꯔꯛꯄ, ꯀꯔꯤꯒꯨꯝꯕ ꯑꯃ ꯇꯧꯔꯛꯄꯗ ꯑꯩꯈꯣꯏꯅ ꯑꯣꯔꯒꯅꯥꯏꯖꯦꯁꯟ ꯑꯣꯔꯒꯅꯥꯏꯖ ꯇꯧꯔꯒ ꯃꯌꯥꯝ ꯄꯨꯟꯅ ꯈꯣꯡꯖꯪ ꯆꯪꯉꯒ ꯅꯨꯄꯤꯁꯤꯡꯕꯨ ꯀꯟꯕ ꯌꯥꯔꯛꯀꯅꯤ ꯍꯥꯏꯕꯒꯤ ꯋꯥꯈꯜꯂꯣꯟꯁꯦ ꯁꯨꯝ ꯈꯜꯂꯛꯑꯦ꯫ ꯑꯗꯨ ꯁꯨꯝ ꯃꯅꯨꯡ ꯍꯟꯖꯟꯅ ꯊꯤꯔꯀꯥꯟꯗ ꯅꯨꯄꯤ ꯃꯌꯥꯝꯁꯦ ꯑꯋꯥꯕ ꯑꯣꯏꯔꯝꯃꯤꯁꯦ ꯃꯣꯏ ꯄ꯭ꯔꯣꯄꯔꯇꯤ ꯂꯩꯔꯝꯗꯕꯒꯤ ꯑꯣꯏꯔꯝꯕ ꯍꯥꯏꯇꯥꯔꯦ, ꯈꯪꯉꯛꯄ꯫ ꯑꯗꯒꯤꯗꯤ ꯈꯨꯟꯒꯤ ꯂꯩꯀꯥꯏꯒꯤ ꯑꯣꯔꯒꯅꯥꯏꯖꯦꯁꯟꯁꯦ ꯑꯃꯨꯛ ꯑꯩꯅ ꯑꯇꯣꯞꯄ ꯅꯨꯄꯤꯁꯤꯡꯅ ꯂꯤꯗꯔ ꯑꯣꯏꯔꯁꯅꯨ, ꯅꯨꯄꯤꯁꯤ ꯂꯤꯗꯔ ꯌꯥꯝ ꯊꯣꯛꯂꯛꯇꯕ ꯌꯥꯗꯦ ꯈꯟꯕꯗꯤ ꯑꯗꯨꯒꯤ ꯑꯣꯔꯒꯅꯥꯏꯖꯦꯁꯟꯗꯣ ꯑꯃꯨꯛ ꯊꯝꯔꯝꯃꯒ ꯑꯣꯔꯒꯅꯥꯏꯖꯦꯁꯟ ꯐꯣꯔ ꯗꯦꯕꯂꯞꯃꯦꯟ ꯍꯥꯏꯕ ꯑꯃꯁꯨ ꯏꯁꯥꯅ ꯖꯦꯅꯔꯦꯜ ꯁꯦꯀ꯭ꯔꯦꯇꯔꯤ ꯑꯣꯏꯔꯒ ꯑꯃꯨꯛ ꯂꯤꯡꯈꯠꯂꯦ꯫ ꯑꯗꯨꯒ ꯑꯩꯈꯣꯏꯅ ꯑꯋꯥꯕ ꯇꯥꯔꯕ ꯅꯨꯄꯤꯁꯤꯡ, ꯑꯗꯨꯒ ꯑꯉꯥꯡꯁꯤꯡ ꯀꯔꯝꯍꯥꯏꯅ ꯀꯟꯒꯅꯤ, ꯄꯨꯂꯤꯁ ꯁ꯭ꯇꯦꯁꯟꯗ ꯆꯠꯄ, ꯀꯣꯔꯠꯇ ꯆꯠꯄꯁꯤ ꯇꯧꯔꯛꯑꯦ꯫ ꯃꯁꯤꯒꯨꯝꯕ ꯆꯠꯂꯛꯄ ꯃꯇꯝꯗ ꯃꯅꯨꯡ ꯍꯟꯖꯟꯅ ꯀꯔꯝꯍꯥꯏꯅ ꯄ꯭ꯔꯣꯕ꯭ꯂꯦꯝ ꯊꯣꯛꯀꯦ ꯍꯥꯏꯗꯤ ꯆꯥꯕ ꯐꯪꯗꯕ, ꯁꯦꯠꯄ ꯐꯪꯗꯕ, ꯑꯗꯨꯒ ꯑꯦꯝꯄ꯭ꯂꯣꯌꯤ ꯑꯣꯏꯍꯧꯗꯕ, ꯒꯣꯔꯃꯦꯟꯒꯤ ꯁꯥꯔꯚꯤꯁ ꯇꯧꯍꯧꯗꯕ ꯃꯌꯥꯝꯁꯤꯅ ꯍꯦꯟꯅ ꯑꯋꯥꯕ ꯆꯩꯊꯦꯡ ꯑꯣꯏꯔꯛꯏ꯫ ꯑꯗꯨ ꯃꯌꯥꯝꯁꯦ ꯀꯦꯁꯁꯤ ꯊꯦꯡꯅ ꯊꯦꯡꯅ ꯃꯇꯧ, ꯏꯃꯨꯡꯒꯤ PDSꯀꯤ ꯁꯔꯀꯥꯔꯅ ꯄꯤꯔꯤꯕ PDSꯀꯤ ꯄꯣꯠꯂꯝꯁꯤꯡ, ꯑꯗꯨꯒ ꯂꯥꯏꯔꯤꯛ ꯇꯝꯕ ꯐꯪꯗ꯭ꯔꯤꯁꯤ ꯅꯨꯄꯤꯅ ꯍꯦꯟꯅ ꯐꯪꯗꯕꯅꯤꯅ ꯒꯣꯔꯃꯦꯟꯒꯤ ꯁ꯭ꯀꯨꯜ ꯆꯥꯎꯈꯠꯇꯕ ꯌꯥꯗꯦ꯫ ꯑꯗꯨꯒ ꯑꯃ ꯂꯣꯏꯅ ꯂꯣꯏꯅꯅ ꯑꯩꯈꯣꯏꯒꯤ ꯀꯩꯅꯣꯒꯤ ꯔꯥꯏꯠ ꯇꯥꯜꯂꯛꯄ ꯃꯇꯝꯗ ꯑꯩꯈꯣꯏꯒꯤ ꯃꯁꯤ ꯃꯌꯥꯝꯁꯤ ꯍꯣꯠꯅꯔꯛꯄ ꯃꯇꯝꯗ RTI ꯊꯥꯕ, ꯑꯗꯒꯤ ꯔꯥꯏꯠ ꯇꯨ ꯑꯦꯖꯨꯀꯦꯁꯟꯒꯤ ꯃꯇꯥꯡꯗ ꯆꯪꯁꯤꯜꯂꯛꯄ ꯃꯌꯥꯝꯁꯤ ꯇꯧꯔꯛꯄ ꯃꯇꯝꯗꯗꯤ ꯑꯩꯈꯣꯏꯒꯤ ꯑꯩꯅ PDSꯀꯤ ꯄꯣꯠꯂꯝ ꯈꯔ ꯀꯔꯤ ꯀꯔꯤ ꯐꯪꯒꯅꯤ ꯍꯥꯏꯅ RTI ꯊꯥꯔꯨꯕ ꯃꯇꯝꯗ ꯀꯦꯟꯗꯤꯗꯦꯠ ꯑꯃꯒꯤ ꯃꯇꯝꯅꯤ, ꯑꯩ ꯃꯃꯤꯡꯗꯤ ꯄꯟꯖꯔꯔꯣꯏ꯫ ꯑꯩꯅ ꯚꯣꯠ ꯂꯦꯞꯄꯅꯤꯅ ꯀꯦꯟꯗꯤꯗꯦꯠ ꯍꯨꯜꯂꯤ ꯍꯥꯏꯅ ꯑꯩꯈꯣꯏ ꯍꯨꯟꯕꯁꯤꯁꯨ ꯄꯥꯝꯖꯗꯦ꯫ ꯑꯗꯨꯗ ꯑꯩꯈꯣꯏꯒꯤ ꯏꯆꯤꯜ ꯏꯅꯥꯎ ꯂꯩꯕꯥꯛ ꯅꯤꯡꯕꯁꯤꯡꯒꯤ ꯃꯔꯛꯇꯒꯤ ꯐꯣꯟ ꯇꯧꯔꯛꯈꯤ꯫ ꯑꯗꯨꯒ ꯅꯍꯥꯛꯀꯤ RTIꯗꯣ ꯍꯟꯗꯣꯛꯑꯣ ꯍꯥꯏꯅ꯫ ꯑꯗꯨꯗ ꯑꯩ ꯑꯀꯤ ꯇꯨꯖꯨꯡ ꯄꯣꯛꯈꯤ꯫ ꯑꯗꯨꯒ RTIꯗꯣ ꯍꯟꯗꯤ ꯍꯟꯗꯣꯛꯈꯤꯗꯦ, ꯐꯨꯜꯐꯤꯜ ꯑꯣꯏꯅ ꯐꯪꯈꯤꯗꯦ꯫ ꯑꯗꯨꯒ ꯍꯥꯎꯁꯤꯡ ꯂꯣꯟ ꯑꯃ, ꯍꯥꯎꯁꯤꯡ ꯂꯣꯟꯒꯤ ꯂꯥꯛꯄ ꯃꯇꯝꯗ ꯂꯥꯏꯔꯕꯗ ꯌꯨꯝ ꯁꯥꯕꯤꯌꯨ ꯍꯥꯏꯔꯨꯕ ꯃꯇꯝꯗ, ꯃꯇꯝꯗꯨꯒꯤ ꯄ꯭ꯔꯖꯦꯟ ꯀꯦꯟꯗꯤꯗꯦꯠ MLA ꯑꯃꯅ ꯄꯕ꯭ꯂꯤꯛ ꯃꯤꯇꯤꯡ ꯇꯧꯔꯒ ꯑꯩꯉꯣꯟꯗ ꯑꯆꯧꯕ, ꯍꯥꯏꯕꯗꯤ UGꯒꯨꯝꯕ ꯁꯝꯅꯩ ꯍꯥꯏꯕꯒꯤ ꯑꯆꯧꯕ ꯑꯃ, ꯀꯩꯅꯣꯝ ꯃꯔꯥꯜ ꯑꯃ ꯍꯥꯏꯔꯛꯄꯗꯒꯤ, ꯁꯤꯖꯤꯜꯂꯛꯄ꯫ ꯁꯤꯖꯤꯜꯂꯛꯄꯗꯒꯤ ꯑꯩꯁꯤ ꯉꯥꯛꯅꯕ ꯂꯩꯔꯛꯇꯕ ꯍꯥꯏꯇꯥꯔꯦ꯫ ꯃꯔꯝꯗꯤ ꯑꯆꯧꯕꯗ, ꯑꯀꯟꯕꯗ ꯃꯤꯆꯪ ꯂꯩꯕꯅꯤꯅ, ꯃꯇꯝꯗꯨꯗ ꯑꯩ ꯂꯥꯏꯔꯕꯒꯤ ꯀꯔꯝꯍꯥꯏꯅ ꯀꯟꯒꯅꯤ ꯍꯥꯏꯅ ꯈꯜꯂꯀꯥꯟꯗ ꯑꯩꯁꯤ ꯈꯔ ꯋꯥꯈꯤ꯫ ꯑꯗꯨꯇꯁꯨ ꯅꯠꯇꯅ ꯍꯦꯛ ꯔꯥꯏꯠꯁꯤ ꯑꯃ ꯇꯥꯜꯂꯛꯀꯦ, ꯃꯤꯑꯣꯏꯕꯒꯤ ꯍꯛꯄꯨ ꯇꯥꯜꯂꯛꯀꯦ, ꯑꯣꯜ ꯑꯦꯖ ꯄꯦꯟꯁꯤꯟꯇꯒꯤ ꯑꯣꯏꯔꯣ, ꯑꯩꯈꯣꯏꯅ ꯑꯣꯐꯤꯁꯇ ꯆꯠꯄ ꯃꯇꯝꯗ MLAꯒꯤ ꯀ꯭ꯋꯥꯇꯔꯗꯩ ꯐꯪꯕ꯫ ꯑꯣꯀꯦ, ꯅꯖꯃꯥꯅ ꯍꯥꯏꯕꯤꯅꯤꯡꯉꯤ ꯃꯌꯥꯝꯁꯤ, ꯑꯩꯈꯣꯏꯒꯤ ꯁꯤꯁꯇꯦꯝꯁꯤ, ꯀꯦꯟꯗ꯭ꯔ ꯑꯃꯁꯤꯗ ꯑꯩꯈꯣꯏꯒꯤ ꯄ꯭ꯔꯖꯥ ꯑꯃꯅ, ꯃꯤꯆꯝ ꯄ꯭ꯔꯖꯥ ꯑꯃꯅ ꯑꯣꯔ ꯅꯨꯄꯤ ꯑꯃꯅ ꯑꯣꯔ ꯂꯥꯏꯔꯕ ꯑꯃꯅ ꯐꯪꯒꯗꯕ ꯍꯛ ꯃꯌꯥꯝꯁꯤꯡꯁꯤ ꯂꯣꯏꯅ ꯅꯥꯊꯩꯕꯤꯔ ꯆꯠꯂꯤ꯫ ꯑꯉꯝꯕꯅ ꯑꯀꯟꯕꯅ ꯑꯆꯨꯝꯕꯁꯦ ꯍꯥꯏꯕꯒꯤ ꯐꯤꯕꯝꯗ ꯂꯩꯔꯦ꯫ ꯑꯗꯣ ꯄ꯭ꯔꯖꯥ ꯃꯌꯥꯝ ꯐꯪꯐꯝ ꯊꯣꯛꯄ ꯔꯥꯏꯠꯁꯤꯡꯗꯣ ꯐꯪꯗ꯭ꯔꯦ ꯍꯥꯏꯕꯅꯤ꯫ ꯐꯪꯗꯕ ꯃꯌꯥꯝꯗꯨꯒꯤ ꯄꯦꯜꯂꯛꯇꯕꯗꯨꯅ ꯑꯩꯈꯣꯏꯒꯤ ꯃꯥꯡꯖꯤꯟ ꯊꯥꯔꯀꯥꯟꯗ ꯑꯩꯈꯣꯏꯒꯤ ꯃꯤꯈꯜꯁꯦ ꯊꯦꯡꯅꯕꯤꯒꯦ ꯍꯥꯏꯕꯒꯤ ꯋꯥꯈꯜꯂꯣꯟꯗꯨꯅꯤ ꯅꯖꯤꯃꯥꯅ ꯑꯩꯈꯣꯏ ꯂꯦꯞꯄꯤꯔꯤꯁꯦ꯫ ꯑꯗꯨꯕꯨ ꯅꯖꯤꯃꯥ, ꯌꯥꯝ ꯁꯦꯡꯅ ꯍꯥꯏꯖꯔꯀꯥꯟꯗ ꯑꯩꯈꯣꯏꯒꯤ ꯅꯨꯄꯤꯅꯒ ꯃꯨꯁꯂꯤꯝ ꯅꯨꯄꯤ ꯑꯣꯏꯅꯒ ꯀꯦꯟꯗꯤꯗꯦꯠ ꯑꯣꯏꯅ ꯊꯣꯔꯛꯄ ꯀꯥꯟꯁꯤꯗ ꯑꯩꯈꯣꯏꯒꯤ ꯏꯁꯄꯤꯁꯦꯜꯂꯤ ꯃꯨꯁꯂꯤꯝ ꯅꯨꯄꯥꯒꯤ ꯃꯔꯛꯇꯒꯤꯗꯤ ꯀꯔꯝꯕ ꯃꯤꯠꯌꯦꯡ ꯌꯦꯡꯕꯤ? ꯃꯣꯏꯅ ꯁꯞꯄꯣꯔꯇꯤꯞ ꯑꯣꯏꯕ꯭ꯔꯥ, ꯅꯠꯇ꯭ꯔꯒ "ꯑꯦ, ꯇꯧꯖ ꯁꯥꯏꯁꯤꯕꯨ ꯀꯩꯅꯣ?" ꯀꯥꯏꯕ ꯁꯤꯒꯨꯝꯕ ꯀꯃꯦꯟꯠꯀ ꯇꯥꯕꯤꯕꯗꯤ ꯐꯪꯕ꯭ꯔꯥ, ꯀꯃꯥꯏꯅ ꯇꯧꯏ? ꯑꯗꯨꯕꯨꯗꯤ ꯌꯥꯝ ꯐꯪꯉꯦ꯫ ꯅꯨꯄꯤ ꯃꯥꯅ ꯑꯣꯏꯔꯒꯕꯨ ꯀꯃꯥꯏꯅ ꯇꯧꯗꯣꯏꯅꯣ? ꯃꯤ ꯑꯃꯅ ꯍꯥꯏꯕꯗ ꯑꯗꯨꯝ ꯍꯟꯈ꯭ꯔꯗꯕꯗꯨꯕꯨ ꯍꯥꯏꯕ꯫ ꯑꯗꯣ ꯃꯃꯥꯡꯗ ꯑꯩꯗꯤ ꯁꯦꯜꯐ ꯍꯦꯜꯞ ꯒ꯭ꯔꯨꯞ ꯇꯧꯔꯤꯉꯩꯗꯩ ꯍꯧꯅ ꯑꯍꯥꯟꯕꯁꯨ ꯑꯗꯨꯝ ꯃꯥꯡꯉꯦ ꯀꯥꯏꯅ ꯏꯟꯊꯣꯛꯈꯤꯕꯒꯤ ꯑꯗꯨꯝ ꯂꯩ꯫ ꯑꯗꯨꯗꯁꯨ ꯑꯗꯨꯝ ꯙꯔꯃꯒꯤ ꯋꯥꯌꯦꯜ ꯆꯨꯝꯕ, ꯕꯤꯆꯥꯔ ꯆꯨꯝꯕꯁꯤꯡꯅ ꯆꯨꯝꯕꯤꯔꯛꯑꯀꯥꯟꯗ ꯑꯩ ꯑꯗꯨꯝ ꯁꯦꯡꯗꯣꯛꯈꯤ ꯍꯥꯏꯕ ꯇꯥꯔꯦ꯫ ꯑꯗꯨꯕꯨ ꯑꯩꯈꯣꯏꯒꯤ ꯄꯥꯟꯗꯝ ꯁꯦꯜꯐ ꯍꯦꯜꯞ ꯒ꯭ꯔꯨꯞꯇꯨꯗꯤ ꯑꯗꯨꯋꯥꯏꯗ ꯀꯤꯍꯟꯕꯤꯈꯤ ꯍꯥꯏꯕ ꯇꯥꯔꯦ꯫ ꯃꯁꯤ ꯃꯌꯥꯝꯁꯤꯗ ꯃꯌꯥꯝ, ꯍꯣꯏ, ꯃꯌꯥꯝ ꯑꯃꯁꯨ ꯌꯥꯎꯋꯦ, "ꯑꯁ, ꯐꯔꯦ, ꯅꯍꯥꯛꯅ ꯅꯨꯄꯤ ꯑꯃ ꯑꯣꯏꯅ ꯊꯣꯛꯂꯛꯑꯒ ꯀꯦꯟꯗꯤꯗꯦꯠ ꯑꯃ ꯑꯣꯏꯔꯛꯄꯁꯤꯅ ꯑꯩꯈꯣꯏ ꯃꯨꯁꯂꯤꯝ ꯁꯃꯥꯖꯗ ꯅꯨꯄꯤꯁꯤꯡꯁꯨ ꯃꯊꯧꯅꯥ ꯐꯔꯅꯤ, ꯑꯗꯨꯒ ꯅꯪꯒꯨꯝꯕ ꯃꯤ ꯀꯌꯥꯁꯨ ꯊꯣꯛꯂꯛꯑꯅꯤ" ꯍꯥꯏꯕꯒꯤ ꯄꯨꯛꯅꯤꯡ ꯊꯧꯒꯠꯄꯤꯕꯁꯨ ꯌꯥꯝ ꯌꯥꯎꯋꯦ꯫ ꯑꯣꯀꯦ, ꯑꯗꯨ ꯑꯣꯏꯔꯗꯤ ꯍꯧꯖꯤꯛꯁꯤ ꯅꯖꯤꯃꯥꯅ ꯍꯧꯖꯤꯛꯀꯤ ꯃꯌꯥꯝꯅ ꯌꯦꯡꯁꯤꯟꯕꯁꯨ ꯌꯥꯎꯋꯤ, ꯅꯨꯡꯁꯤꯕꯤꯕꯁꯨ ꯌꯥꯎꯋꯤ, ꯑꯗꯒꯤ ꯁꯞꯄꯣꯔꯠ ꯇꯧꯕꯤꯕꯁꯨ ꯌꯥꯎꯋꯤ, ꯁꯞꯄꯣꯔꯠ ꯇꯧꯕꯤꯗꯕꯁꯨ ꯌꯥꯎꯋꯤ꯫ ꯑꯗꯨꯕꯨ ꯃꯁꯤꯗ ꯇꯣꯉꯥꯟꯕ ꯇꯣꯞ ꯇꯣꯞꯄ ꯑꯩꯈꯣꯏꯒꯤ ꯂꯤꯡꯖꯦꯜ ꯑꯃ, ꯊꯧꯅꯥ ꯑꯃ, ꯆꯦꯂꯦꯟꯖꯁꯦ ꯑꯦꯛꯁꯦꯞ ꯇꯧꯗꯕ ꯌꯥꯗꯦ, ꯐꯦꯁ ꯇꯧꯗꯕ ꯌꯥꯗꯦ ꯍꯥꯏꯕꯒꯤ ꯋꯥꯈꯜꯂꯣꯟꯗꯤ ꯐꯥꯎꯕꯤꯔꯛꯑꯕ꯭ꯔꯥ? ꯐꯥꯎꯋꯦ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯔꯥꯖꯅꯤꯇꯤ ꯗꯣꯜꯁꯦ ꯃꯌꯥꯝꯁꯤ BJP, Congress, ꯑꯗꯒꯤ ꯅꯦꯁꯅꯦꯜ ꯄꯥꯔꯇꯤ ꯃꯌꯥꯝ ꯑꯃꯈꯛ ꯈꯟꯅꯕꯅꯤ꯫ ꯑꯗꯣ ꯑꯩꯈꯣꯏ ꯁꯔꯃꯤꯂꯥꯒ PRJA, peoples justice, ꯑꯩꯈꯣꯏꯒꯤ ꯀꯩꯅꯣꯁꯦ, People's Resurgence and Justice Alliance, PRJAꯁꯦ, ꯃꯁꯤ ꯈꯟꯕꯤꯔꯨꯕꯁꯤ ꯋꯥꯈꯜꯂꯣꯟꯁꯦ ꯀꯔꯤꯗꯅꯣ? ꯑꯩꯅ ꯑꯇꯣꯞꯄ ꯄꯣꯂꯤꯇꯤꯀꯦꯜ ꯄꯥꯔꯇꯤꯁꯤ ꯈꯔ ꯄꯥꯝꯕ ꯋꯥꯠꯂꯦ꯫ ꯃꯔꯝꯗꯤ ꯃꯈꯣꯏꯁꯤ ꯇꯧꯅꯤ ꯍꯥꯏꯔꯒ ꯇꯧꯔꯝꯗꯕ, ꯑꯣꯏꯗꯕ ꯈꯔ ꯉꯥꯡꯉꯦ꯫ ꯑꯗꯨꯕꯨ ꯁꯔꯃꯤꯂꯥꯁꯤ ꯃꯇꯝ ꯁꯥꯡꯅ ꯆꯔꯥ ꯍꯦꯜꯂꯨꯔꯦ꯫ ꯑꯗꯨꯒ ꯃꯥꯁꯦ, ꯃꯥꯅ ꯇꯧꯒꯦ ꯍꯥꯏꯕ ꯊꯕꯛꯇ ꯄꯨꯛꯅꯤꯡ ꯂꯦꯞꯅ ꯐꯖꯅ ꯆꯨꯝꯅ ꯇꯧꯏ꯫ ꯑꯆꯨꯝꯕ ꯍꯥꯏꯕꯁꯤ ꯄꯨꯟꯅ ꯇꯧꯃꯤꯟꯅꯕ ꯌꯥꯒꯅꯤ꯫ ꯃꯁꯤꯒꯤ ꯄꯥꯔꯇꯤꯁꯤꯅꯗꯤ ꯁꯣꯏꯗꯅꯃꯛ ꯑꯆꯨꯝꯕ ꯇꯧꯒꯅꯤ ꯍꯥꯏꯕ ꯋꯥꯈꯜꯂꯣꯟꯗꯨꯗ ꯑꯩ ꯃꯁꯤ ꯄꯥꯔꯇꯤꯁꯤꯗ ꯌꯥꯎꯖꯕ ꯄꯥꯝꯕꯅꯤ꯫ ꯑꯗꯣ ꯍꯥꯟꯅ ꯀꯪꯒ꯭ꯔꯦꯁꯀꯤ ꯃꯍꯤꯂꯥꯒꯤ ꯑꯗꯨ ꯑꯣꯏꯌꯨ, BJPꯒꯤ ꯑꯗꯨ ꯍꯥꯏꯕ ꯑꯩ ꯁꯨꯡꯄꯥꯝ ꯄꯥꯝꯗꯦ꯫ ꯑꯗꯨꯒ ꯑꯩꯅ ꯑꯣꯔꯒꯅꯥꯏꯖꯦꯁꯟꯁꯦ ꯑꯩꯅ ꯗꯤꯁꯇ꯭ꯔꯤꯛꯀꯤꯇ ꯅꯠꯇꯅ ꯑꯣꯜ ꯃꯅꯤꯄꯨꯔ ꯃꯨꯁꯂꯤꯝ ꯅꯨꯄꯤ, United Manipur Muslim Women Development Organizationꯒꯤꯁꯨ general secretary ꯑꯣꯏ꯫ ꯃꯇꯝꯁꯤꯗ ꯑꯩ ꯃꯟꯇ꯭ꯔꯤ ꯃꯟꯗꯣꯟꯗꯒꯤ ꯋꯥꯅꯣꯝꯃꯒ ꯑꯩ ꯂꯧꯕꯒꯤ ꯊꯕꯛ ꯇꯧꯈꯤꯗꯦ꯫ ꯃꯔꯝꯗꯤ ꯑꯩꯈꯣꯏꯒꯤ ꯍꯛ, ꯑꯩꯈꯣꯏꯒꯤ ꯄꯤꯔꯛꯏꯕ ꯐꯪꯐꯝ ꯊꯣꯛꯇꯤ ꯑꯗꯨꯝ ꯐꯪꯒꯗꯕꯅꯤ꯫ ꯑꯩꯅ ꯂꯥꯏꯔꯕ ꯄ꯭ꯔꯖꯥꯅ ꯂꯧꯕ ꯉꯝꯗꯕꯗꯣ ꯑꯩꯅ ꯐꯪꯕ ꯍꯧꯅꯗꯦ꯫ ꯄ꯭ꯔꯖꯥꯒꯤꯗꯃꯛ ꯑꯩ ꯇꯧꯒꯗꯕꯅꯤ ꯍꯥꯏꯅ ꯈꯜꯂꯒ ꯂꯥꯛꯆꯩ꯫ ꯑꯗꯨꯅ ꯍꯥꯏꯗꯣꯛꯈ꯭ꯔꯒ ꯍꯣꯡꯕ, ꯄ꯭ꯔꯖꯥꯒꯤꯗꯃꯛ ꯈꯟꯗꯕ ꯄꯣꯂꯤꯇꯤꯀꯦꯜ ꯄꯥꯔꯇꯤꯗ ꯌꯥꯎꯕ ꯄꯥꯝꯗꯕ ꯑꯩ ꯌꯥꯎꯖꯗꯕꯅꯤ꯫ ꯑꯣꯀꯦ, ꯋꯥꯈꯜꯂꯣꯟꯗꯨ ꯌꯥꯝꯅ ꯐꯖꯅ ꯀꯃꯤꯠꯃꯦꯟ ꯑꯃ ꯂꯩꯔꯒ ꯆꯪꯁꯤꯟꯕꯤꯔꯛꯄ ꯃꯥꯜꯂꯦ꯫ ꯌꯥꯝ ꯅꯨꯡꯉꯥꯏꯖꯩ꯫ ꯑꯗꯣ ꯅꯖꯤꯃꯥ, ꯑꯃꯨꯛ ꯈꯪꯖꯅꯤꯡꯉꯤꯁꯤ, ꯍꯧꯖꯤꯛꯁꯤ ꯋꯥꯕꯒꯥꯏ ꯀꯦꯟꯗ꯭ꯔꯁꯤ ꯑꯩꯈꯣꯏꯒꯤ ꯉꯁꯥꯏꯁꯨ ꯍꯥꯏꯕꯤꯈ꯭ꯔꯦ, ꯇꯁꯦꯡꯅ ꯄ꯭ꯔꯖꯥꯒꯤ, ꯑꯗꯨꯒ ꯑꯩꯈꯣꯏꯒꯤ ꯏꯆꯝ ꯆꯝꯕ ꯀꯃꯟ ꯃꯦꯟꯒꯤ ꯑꯩꯈꯣꯏꯒꯤ ꯔꯥꯏꯠꯁꯤꯡ, ꯃꯣꯏꯒꯤ ꯐꯪꯐꯝ ꯊꯣꯛꯄ ꯆꯥꯛꯊꯨꯡ ꯅꯨꯡꯊꯨꯡꯁꯦ ꯅꯤꯡꯊꯤꯖꯅ ꯐꯪꯍꯟꯕꯤꯗꯕ, ꯌꯥꯝꯅ ꯃꯤꯁꯌꯨꯁ ꯇꯧꯔꯒ ꯂꯩꯕꯒꯤ ꯄꯣꯠ ꯃꯌꯥꯝ ꯑꯃꯁꯨ ꯇꯥꯛꯄꯤꯔꯦ꯫ ꯃꯁꯤꯒꯤ ꯃꯊꯛꯇ ꯋꯥꯕꯒꯥꯏ ꯀꯦꯟꯗ꯭ꯔꯁꯦ ꯑꯦꯁ ꯑꯦ ꯀꯦꯟꯗ꯭ꯔ ꯑꯃ ꯑꯣꯏꯅ ꯃꯁꯤꯗ ꯑꯋꯥꯠ ꯑꯄꯥꯁꯦ ꯀꯌꯥꯝ ꯂꯩꯅ ꯈꯟꯕꯤ? ꯑꯩꯈꯣꯏ ꯄꯥꯟꯈꯤꯕ ꯃꯤꯅꯤꯁꯇꯔ, MLAꯁꯤꯡꯁꯤꯅ ꯀꯦꯟꯗ꯭ꯔꯁꯤꯒꯤ ꯆꯥꯎꯈꯠ ꯊꯧꯔꯥꯡꯁꯦ ꯑꯝꯇ ꯄꯥꯏꯈꯠꯄꯤꯔꯝꯗ꯭ꯔꯕ꯭ꯔꯥ, ꯀꯃꯥꯏꯅ ꯇꯧꯏ? ꯄꯥꯏꯈꯠꯄꯕꯨꯗꯤ ꯑꯣꯏꯔꯝꯕ ꯌꯥꯏ, ꯃꯗꯨ ꯌꯨꯝ ꯁꯥꯕ ꯉꯝꯗꯕꯗ ꯌꯨꯝ ꯁꯥꯕꯒꯤ ꯊꯧꯔꯝꯗꯨꯗꯤ ꯂꯩꯇꯕ, ꯃꯕꯨꯛ ꯂꯥꯝꯕ ꯃꯤꯗ ꯄꯤꯖꯕꯗꯤ ꯑꯣꯏꯗꯕ, ꯂꯝꯕꯤ ꯐꯖꯅ ꯆꯠꯄ ꯐꯪꯗꯕ ꯃꯤꯗ ꯐꯖꯅ ꯆꯠꯍꯟꯕꯗꯤ ꯑꯣꯏꯗꯕ, ꯑꯗꯨꯒ ꯂꯥꯏꯔꯤꯛ ꯇꯝꯕ ꯐꯪꯖꯗꯕ ꯁꯥꯇ꯭ꯔꯁꯤꯡꯗ ꯒꯣꯔꯃꯦꯟꯒꯤ ꯁ꯭ꯀꯨꯜ ꯆꯥꯎꯈꯠꯅꯕꯒꯤ ꯔꯦꯁꯄꯣꯟꯁꯤꯕꯜ, ꯍꯥꯏꯗꯤ ꯗꯥꯏꯇ ꯐꯖꯅ ꯂꯧꯕꯤꯗꯕ, ꯂꯧꯕꯤꯈꯤꯗꯦ ꯍꯥꯏꯅ, ꯀꯦꯟꯗꯤꯗꯦꯠ ꯃꯌꯥꯝꯁꯤꯡꯁꯤꯅ ꯂꯧꯕꯤꯈꯤꯗꯦ ꯍꯥꯏꯅ ꯑꯩꯅ ꯂꯧꯖꯕ꯫ ꯑꯗꯨꯅ ꯑꯦꯖꯨꯀꯦꯁꯟꯅ ꯐꯖꯅ ꯀꯩꯅꯣ, ꯃꯃꯤ ꯇꯝꯗ꯭ꯔꯕ ꯂꯝꯗꯝꯗꯨꯗꯤ ꯆꯥꯎꯈꯠꯄ ꯃꯄꯨꯡ ꯐꯥꯗꯦ ꯍꯥꯏꯅ ꯂꯧꯖꯔꯀꯥꯟꯗ, ꯃꯈꯣꯏꯒꯤ ꯋꯥꯈꯜꯂꯣꯟꯗ ꯇꯧꯏ ꯍꯥꯏꯅ ꯂꯧꯔꯝꯕ ꯌꯥꯏ, ꯑꯗꯨ ꯄ꯭ꯔꯖꯥꯒꯤ ꯑꯋꯥꯠꯄꯗꯤ ꯁꯤꯃꯨꯛ ꯂꯩ ꯍꯥꯏꯕꯁꯦ ꯑꯩꯅ ꯍꯦꯟꯅ ꯈꯪꯖꯩ ꯍꯥꯏꯇꯥꯔꯦ꯫ ꯑꯣꯀꯦ, ꯌꯥꯝ ꯅꯨꯡꯉꯥꯏꯖꯩ꯫ ꯃꯔꯨꯑꯣꯏꯅ ꯑꯩꯈꯣꯏꯒꯤ ꯗꯔꯀꯥꯔ ꯑꯣꯏꯕꯁꯤꯡꯗꯣ ꯑꯝꯇ ꯐꯪꯗ꯭ꯔꯦ ꯍꯥꯏꯕꯅꯤ꯫ ꯄꯨꯛ ꯂꯥꯝꯕꯗ ꯗꯔꯀꯥꯔ ꯑꯣꯏꯕꯁꯤ ꯆꯥꯛ ꯆꯥꯕꯗꯨꯅꯤ꯫ ꯑꯗꯒꯤ ꯂꯝꯕꯤ ꯐꯅ ꯆꯠꯀꯗꯕꯗ ꯂꯝꯕꯤ ꯐꯠꯇꯕꯗ ꯆꯠꯄꯅꯤ꯫ ꯑꯗꯒꯤ ꯃꯍꯩ ꯇꯝꯅꯤꯡꯕ ꯃꯤꯗꯣ ꯃꯍꯩ ꯇꯝꯕ ꯐꯪꯍꯟꯗꯕ ꯍꯥꯏꯕꯅꯤ꯫ ꯗꯔꯀꯥꯔ ꯑꯣꯏꯕ ꯄꯣꯠ ꯈꯨꯗꯤꯡꯃꯛ ꯐꯪꯍꯟꯗꯕ ꯍꯥꯏꯕꯅꯤ, ꯁꯝꯅ ꯍꯥꯏꯔꯕ ꯀꯥꯟꯗ, ꯇꯦꯟꯇꯛꯅ ꯍꯥꯏꯔꯒꯗꯤ꯫ ꯑꯗꯨꯕꯨ ꯍꯧꯖꯤꯛꯁꯤ ꯀꯦꯟꯗ꯭ꯔꯁꯤꯗ ꯑꯩꯈꯣꯏꯒꯤ ꯅꯨꯄꯤ ꯃꯤꯍꯨꯠ ꯑꯃ ꯑꯣꯏꯅ ꯆꯣꯡꯊꯣꯛꯇꯨꯅ ꯄ꯭ꯔꯖꯥ ꯃꯤꯌꯥꯝꯒꯤ, ꯃꯔꯨꯑꯣꯏꯅ ꯋꯥꯕꯒꯥꯏ ꯑꯦꯁꯦꯝꯕ꯭ꯂꯤꯒꯤ ꯗꯥꯏꯇꯁꯤ ꯆꯥꯎꯅ ꯂꯧꯔꯒꯦꯅꯗꯤ ꯂꯥꯛꯄꯤꯔꯤ꯫ ꯃꯁꯤꯗ ꯄ꯭ꯔꯖꯥ ꯃꯤꯌꯥꯝꯒꯤ ꯁꯍꯖꯣꯒꯁꯦ ꯀꯗꯥꯏ ꯐꯥꯎꯕꯗ ꯂꯩꯌꯦꯅ ꯏꯁꯥꯅ ꯈꯟꯕꯤ? ꯑꯗꯨꯒ ꯃꯁꯤꯗ ꯋꯥꯕꯒꯥꯏꯒꯤ ꯄ꯭ꯔꯖꯥꯁꯤꯡꯁꯤꯅ ꯀꯗꯥꯏ ꯐꯥꯎꯗ ꯊꯥꯖꯕꯤꯗꯅ ꯏꯁꯥꯒꯤ ꯍꯟꯗꯛ ꯑꯩꯈꯣꯏꯒꯤ ꯃꯤꯈꯜꯗ ꯊꯦꯡꯅꯒꯗꯕꯁꯤꯗ ꯃꯈꯣꯏꯒꯤ ꯔꯦꯁꯄꯣꯟꯁꯁꯦ ꯀꯗꯥꯏ ꯐꯥꯎ ꯂꯩꯒꯅꯤ ꯍꯥꯏꯕꯒꯤ ꯊꯥꯖꯕ ꯂꯩ? ꯑꯗꯨ ꯑꯩꯅ ꯈꯟꯖꯕꯗꯤ ꯑꯆꯨꯝꯕ ꯑꯑꯣꯟꯕ ꯄꯥꯝꯕꯅ ꯉꯥꯎꯔꯕ ꯂꯥꯡꯇꯛꯅꯔꯕ ꯄ꯭ꯔꯖꯥꯁꯤꯡꯅꯤ꯫ ꯑꯗꯨꯕꯨ ꯃꯈꯣꯏꯅ ꯑꯩꯈꯣꯏꯗ ꯊꯥꯖꯗꯕ ꯑꯃꯗꯤ ꯂꯩ꯫ ꯀꯦꯟꯗꯤꯗꯦꯠ ꯈꯨꯗꯤꯡꯃꯛꯅ ꯑꯁꯨꯃꯥꯏꯅ ꯇꯧꯒꯅꯤ, ꯇꯧꯒꯦ ꯍꯥꯏꯔꯝꯃꯒ ꯇꯧꯈꯤꯗꯕ ꯉꯥꯛꯇꯅꯤ, ꯅꯍꯥꯛꯁꯤ ꯀꯃꯥꯏꯅ ꯇꯧꯒꯅꯤ ꯍꯥꯏꯕꯗꯤ ꯋꯥꯍꯪ ꯂꯥꯛꯑꯦ꯫ ꯑꯗꯨꯕꯨ ꯑꯩꯅ ꯍꯥꯏꯖꯩ, ꯀꯦꯟꯗꯤꯗꯦꯠ ꯊꯤꯛ ꯇꯧꯒꯦ ꯍꯥꯏꯔꯒꯗꯤ ꯍꯟꯗꯛꯀꯤ ꯚꯣꯠꯁꯤꯗ ꯇꯧꯍꯧꯔꯣ꯫ ꯄ꯭ꯔꯖꯥꯕꯨ ꯊꯤꯛ ꯇꯧꯒꯦ ꯍꯥꯏꯕꯗꯤ ꯆꯍꯤ 5 ꯀꯦꯟꯗꯤꯗꯦꯠꯅ ꯇꯧꯏ꯫ ꯀꯃꯥꯏꯅ ꯇꯧꯅꯤ ꯍꯥꯏꯔꯒꯗꯤ ꯑꯩꯅ ꯍꯥꯏ, ꯑꯦꯐꯤꯗꯦꯕꯤꯠ ꯑꯃꯗ ꯁꯥꯏꯟ ꯂꯧꯍꯧꯔꯣ꯫ ꯀꯦꯟꯗꯤꯗꯦꯠ ꯈꯨꯗꯤꯡꯃꯛꯇꯩ ꯁꯥꯏꯟ ꯂꯧꯕꯤꯍꯧ ꯄ꯭ꯔꯖꯥꯅ꯫ ꯅꯈꯣꯏꯅ PDSꯀꯤ ꯄꯣꯠꯂꯝ ꯐꯖꯅ ꯐꯪꯍꯟꯒꯅꯤ, ꯑꯗꯨꯒ ꯊꯕꯛ ꯆꯪꯕꯗ, ꯍꯥꯏꯕꯗꯤ ꯑꯦꯅꯤ ꯊꯕꯛ ꯈꯨꯗꯤꯡꯃꯛꯇ ꯀꯔꯞꯁꯟ ꯂꯩꯔꯣꯏ꯫ ꯑꯗꯨꯒ ꯀꯩꯅꯣꯒꯤ, ꯀꯔꯤ, ꯂꯣꯀꯦꯜ ꯑꯦꯔꯤꯌꯥ ꯗꯤꯕꯂꯞꯃꯦꯟ ꯐꯟ ꯀꯦꯟꯗꯤꯗꯦꯠꯀꯤ ꯐꯨꯔꯤꯠꯈꯥꯎꯗ ꯆꯪꯉꯣꯏ, ꯄ꯭ꯔꯖꯥꯗ ꯌꯧꯍꯟꯒꯅꯤ ꯍꯥꯏꯕꯁꯦ ꯑꯦꯐꯤꯗꯦꯕꯤꯠ ꯑꯝꯗ ꯁꯥꯏꯟ ꯂꯧꯕꯤꯌꯣ꯫ ꯑꯃꯒ, ꯄ꯭ꯔꯖꯥꯅ ꯀꯦꯟꯗꯤꯗꯦꯠꯀꯤ ꯏꯃꯨꯡꯗ ꯂꯥꯛꯄ ꯃꯇꯝꯗ, ꯍꯥꯏꯗꯤ ꯀ꯭ꯋꯥꯔꯇꯔꯗ ꯂꯥꯛꯄꯗ ꯆꯦꯠꯅ ꯁꯣ ꯂꯣꯟꯁꯤꯟꯕꯗꯣ ꯂꯣꯟꯗꯅꯕꯒꯤꯗꯃꯛꯇ ꯅꯈꯣꯏ ꯊꯥ 1ꯒꯤ ꯃꯅꯨꯡꯗ, 2ꯒꯤ ꯃꯅꯨꯡꯗ ꯑꯩꯈꯣꯏ ꯎꯅꯕ ꯂꯥꯛꯀꯗꯕꯅꯤ꯫ ꯚꯣꯠꯀꯤ ꯃꯇꯝꯗ ꯂꯥꯛꯄꯒꯨꯝ ꯑꯋꯥꯠ ꯑꯄꯥ ꯍꯪꯒꯗꯕꯅꯤ꯫ ꯍꯪꯗ꯭ꯔꯕꯗꯤ ꯅꯪꯒꯤ ꯅꯊꯛꯇ ꯑꯩꯈꯣꯏ ꯀꯦꯁ ꯐꯥꯏꯜ ꯇꯧꯒꯅꯤ꯫ ꯑꯗꯨꯒꯨꯝꯕꯗꯣ ꯁꯥꯏꯟ ꯂꯧꯕꯤꯍꯧ꯫ ꯑꯗꯨ ꯑꯣꯏꯔꯕꯗꯤ ꯑꯩꯗꯤ ꯇꯧꯖꯒꯦ, ꯑꯗꯨꯒ ꯃꯌꯥꯝ ꯇꯧꯕ ꯌꯥꯕ꯭ꯔꯥ, ꯉꯝꯕ꯭ꯔꯥ ꯍꯥꯏꯕꯗꯣ ꯀꯦꯟꯗꯤꯗꯦꯠꯁꯤꯡꯗ ꯌꯦꯡꯕꯤꯍꯧꯔꯣ꯫ ꯑꯗꯨꯒ ꯑꯗꯨ ꯑꯣꯏꯔꯕꯗꯤ ꯑꯩꯅ ꯚꯣꯠꯁꯦ ꯀꯥꯗꯦ ꯍꯥꯏꯕꯒꯤ ꯑꯩꯉꯣꯟꯗ ꯅꯨꯡꯉꯥꯏꯇꯕ ꯂꯩꯖꯔꯣꯏ, ꯃꯔꯝꯗꯤ ꯄ꯭ꯔꯖꯥꯒꯤꯕꯨ ꯍꯛ ꯐꯪꯉꯕꯗꯤ ꯑꯩꯒꯤꯗꯤ ꯀꯦꯟꯗꯤꯗꯦꯠ ꯑꯣꯏꯕꯒꯤ ꯃꯊꯧ ꯊꯣꯏꯗꯣꯛꯅ ꯇꯥꯗꯦ꯫ ꯃꯁꯤꯒꯤ ꯍꯛꯇꯨ ꯐꯪꯅꯕꯒꯤꯗꯃꯛ ꯑꯩ ꯆꯪꯁꯤꯟꯖꯔꯛꯄꯅꯤ ꯍꯥꯏ꯫ ꯑꯗꯨ ꯃꯌꯥꯝꯅ, "ꯌꯦꯁ, ꯅꯪꯒꯤꯁꯦ", ꯑꯍꯟꯁꯤꯡꯅꯁꯨ ꯑꯗꯨꯝ ꯍꯥꯏꯕꯤꯔꯛꯏ, "ꯑꯁ, ꯅꯪꯒꯤꯁꯤꯅ ꯌꯥꯝꯅ ꯍꯦꯟꯅ ꯃꯈꯥ ꯇꯥꯅ, ꯍꯥꯏꯕꯗꯤ ꯌꯥꯝ ꯁꯥꯡꯅ ꯆꯠꯀꯗꯕ ꯄꯣꯂꯤꯇꯤꯛꯁ, ꯍꯥꯏꯗꯤ ꯄꯥꯔꯇꯤ ꯑꯃꯅꯤ, ꯃꯉꯣꯟꯗ ꯁꯧꯒꯠꯐꯝ ꯊꯣꯛꯏ" ꯍꯥꯏꯕ ꯋꯥꯐꯝꯗꯤ ꯊꯝꯃꯤ꯫ ꯑꯗꯨꯕꯨ ꯍꯧꯖꯤꯛꯀꯤ ꯃꯁꯜ ꯄꯋꯥꯔ, ꯃꯅꯤ ꯄꯋꯥꯔꯁꯤꯗ ꯊꯃꯣꯏ ꯅꯨꯡꯒꯤ ꯋꯥꯍꯩꯗꯤ ꯑꯆꯨꯝꯕꯕꯨ ꯄꯥꯝꯃꯤ꯫ ꯑꯗꯨꯒ ꯀꯔꯝꯍꯥꯏꯅ ꯃꯈꯣꯏꯅ ꯑꯆꯨꯝꯕꯁꯤꯗ ꯑꯣꯟꯊꯣꯔꯛꯀꯅꯤ ꯍꯥꯏꯕꯗꯨꯗꯤ ꯑꯩꯒꯤ ꯋꯥꯈꯜꯗꯗꯤ ꯑꯣꯟꯗꯤ ꯑꯣꯟꯊꯣꯔꯛꯀꯅꯤ, ꯑꯗꯨꯕꯨ ꯄꯥꯝꯃꯛꯀꯅꯤ꯫ ꯑꯗꯨꯒ ꯑꯩ ꯁꯣꯏꯗꯅ ꯚꯣꯠ ꯀꯥꯒꯅꯤ, ꯑꯩꯒꯤ ꯊꯕꯛ ꯈꯨꯇꯧꯁꯦ ꯍꯥꯟꯅ ꯑꯣꯔꯒꯅꯥꯏꯖꯦꯁꯟ ꯇꯧꯕꯅꯤꯅ ꯍꯥꯏꯕꯒꯤ ꯈꯟꯖꯕꯗꯤ ꯂꯩ꯫ ꯑꯗꯨꯕꯨ ꯍꯧꯖꯤꯛꯁꯦ ꯁꯦꯟꯗ ꯈꯤꯇꯪ ꯆꯠꯈꯤꯒꯗ꯭ꯔꯥ ꯍꯥꯏꯕꯒꯤ ꯆꯤꯡꯅꯖꯕꯗꯤ ꯂꯩ꯫ ꯑꯣꯀꯦ, ꯉꯁꯥꯏꯒꯤ ꯑꯆꯧꯕ ꯆꯦꯂꯦꯟꯖ ꯑꯃꯅꯤ, ꯃꯔꯝꯗꯤ ꯍꯧꯖꯤꯛ ꯁꯤꯇꯤꯡ MLA ꯐꯖꯨꯔ ꯔꯍꯤꯝ ꯂꯩꯔꯤ꯫ ꯐꯖꯨꯔ ꯔꯍꯤꯝꯒꯤ ꯃꯃꯥꯡꯗ ꯎꯁꯝ ꯗꯦꯕꯦꯟ ꯀꯥꯔꯝꯕꯅꯤ꯫ ꯍꯥꯟꯅ ꯃꯥꯁꯨ MLA ꯑꯣꯏꯔꯝꯕꯅꯤ꯫ ꯍꯧꯖꯤꯛ ꯎꯁꯝ ꯗꯦꯕꯦꯟꯁꯨ ꯃꯤꯈꯜ ꯊꯦꯡꯅꯒꯗꯧꯔꯤꯕꯅꯤ, ꯐꯖꯨꯔ ꯔꯍꯤꯝꯁꯨ ꯑꯗꯨꯝ ꯊꯦꯡꯅꯗꯣꯏꯅꯤ꯫ ꯑꯃꯅ ꯔꯨꯂꯤꯡꯒꯤꯅꯤ, ꯃꯥꯒꯤ ꯃꯤ ꯃꯌꯥꯝ ꯑꯃꯁꯨ ꯂꯩꯔꯝꯒꯅꯤ꯫ ꯑꯗꯒꯤ ꯑꯃꯨꯛꯁꯨ ꯑꯩꯈꯣꯏꯒꯤ ꯃꯨꯁꯂꯤꯝ ꯚꯣꯠꯁꯤ ꯀꯥꯏꯈꯤꯗꯅꯕꯅ ꯐꯖꯨꯔ ꯔꯍꯤꯝꯅ ꯌꯥꯝ ꯀꯟꯅ ꯃꯉꯣꯟꯗꯁꯨ ꯅꯨꯡꯅꯥꯡꯕ ꯑꯃꯁꯨ ꯂꯩꯔꯝꯒꯗꯧ ꯃꯥꯜꯂꯦ꯫ ꯑꯗꯨꯅ ꯇꯁꯦꯡꯅꯃꯛ ꯄ꯭ꯔꯦꯁꯔꯁꯤ ꯌꯥꯝ ꯈꯔꯗꯤ ꯂꯩꯒꯗꯧ ꯃꯥꯜꯂꯦ, ꯅꯥꯖꯤꯃꯥ, ꯁꯦꯡꯅ ꯍꯥꯏꯔꯀꯥꯟꯗ꯫ ꯁꯤꯒꯤ ꯄ꯭ꯔꯦꯁꯔꯁꯤ ꯏꯁꯥꯅꯗꯤ ꯑꯗꯨꯝ ꯑꯦꯟꯇꯤꯁꯤꯄꯦꯠ ꯇꯧꯔꯕ, ꯈꯪꯗꯤ ꯈꯪꯕꯤꯔꯕ, ꯑꯗꯨꯒ ꯃꯁꯤ ꯑꯦꯠ ꯑꯦꯅꯤ ꯀꯣꯁ ꯊꯦꯡꯅꯒꯦ, ꯑꯩ ꯈꯜꯂꯤꯕ ꯋꯥꯈꯜꯂꯣꯟ, ꯄ꯭ꯔꯖꯥ ꯃꯤꯌꯥꯝꯒꯤ ꯂꯥꯏꯛ ꯃꯥꯏꯟꯗꯦꯗ, ꯄꯤꯄꯜꯁ ꯃꯥꯏꯟꯗꯦꯗ ꯋꯥꯈꯜꯂꯣꯟꯁꯤ ꯅꯤꯡꯕ ꯊꯨꯡꯅꯕ ꯆꯪꯁꯤꯟꯈꯤꯕꯒꯤ ꯐꯤꯔꯦꯞꯇꯤ 100ꯇ 100 ꯂꯩꯕꯤꯔꯕ ꯀꯃꯥꯏꯅ ꯇꯧꯏ? ꯑꯩ ꯂꯩꯖꯩ, ꯁꯨꯡꯂꯦꯞ ꯂꯦꯞꯇꯅ ꯆꯪꯁꯤꯟꯒꯅꯤ꯫ ꯑꯩꯒꯤ ꯊꯋꯥꯏꯅ ꯃꯥꯡꯉꯕꯁꯨ ꯑꯆꯨꯝꯕ ꯑꯃꯗꯤ ꯑꯩ ꯃꯃꯤ ꯍꯨꯜꯍꯟꯒꯅꯤ꯫ ꯑꯩꯅ ꯁꯤꯈ꯭ꯔꯕꯁꯨ, ꯑꯩꯅ ꯀꯥꯔꯕꯁꯨ ꯐꯨꯜꯂꯤ ꯄ꯭ꯔꯖꯥꯒꯤ ꯊꯕꯛ ꯇꯧꯒꯅꯤ ꯍꯥꯏꯅ ꯑꯩ ꯁꯣꯏꯗꯅ ꯚꯣꯠ ꯀꯥꯒꯅꯤ ꯍꯥꯏꯕꯁꯦ ꯑꯩ 100ꯗ ꯊꯥꯖꯩ꯫ ꯑꯣꯀꯦ, ꯚꯣꯠ ꯀꯥꯕꯁꯨ ꯑꯣꯏꯔꯁꯤ, ꯅꯖꯤꯃꯥ, ꯇꯁꯦꯡꯅ ꯅꯍꯥꯟꯈꯩ MLAꯅ ꯃꯤꯅꯤꯁꯇꯔ ꯃꯌꯥꯝꯅ ꯋꯥꯕꯒꯥꯏ, ꯁꯣꯔꯤ, ꯀꯦꯟꯗ꯭ꯔ ꯔꯤꯄ꯭ꯔꯖꯦꯟ ꯇꯧꯕꯁꯤꯡꯁꯤꯅ ꯃꯈꯣꯏꯒꯤ ꯃꯥꯡꯗ MLA ꯑꯃ ꯑꯣꯏꯅ ꯀꯥꯔꯦ, ꯆꯍꯤ 5 ꯑꯁꯤ ꯃꯅꯨꯡꯗ ꯅꯈꯣꯏꯅ ꯅꯍꯥꯟꯈꯩ ꯇꯧꯔꯝꯗꯕꯗꯨ ꯁꯤ ꯇꯧꯕ ꯉꯝꯃꯤ ꯀꯥꯏꯁꯦ ꯀꯔꯤ ꯀꯔꯤ ꯎꯠꯅꯤꯡꯉꯤ ꯊꯕꯛ ꯑꯣꯏꯅ ꯃꯣꯏꯅ ꯇꯧꯕ ꯉꯝꯃꯝꯗꯕ ꯈꯔ? ꯑꯩ ꯃꯔꯨ ꯑꯣꯏꯅ ꯀꯩꯅꯣ, ꯏꯟꯗꯁꯇ꯭ꯔꯤ ꯃꯆꯥ ꯃꯆꯥ ꯂꯤꯡꯈꯠꯅꯤꯡꯉꯤ꯫ ꯑꯗꯨꯒ ꯊꯕꯛ ꯐꯪꯗꯕꯩ ꯁꯃꯁ꯭ꯌꯥ ꯀꯣꯛꯍꯟꯅꯤꯡꯉꯤ꯫ ꯑꯗꯨꯒ ꯒꯣꯔꯃꯦꯟꯒꯤ ꯁ꯭ꯀꯨꯜꯁꯤꯡꯁꯦ ꯐꯖꯅ ꯆꯂꯥꯏꯍꯟꯅꯤꯡꯉꯤ꯫ ꯑꯗꯨꯒ ꯂꯥꯏꯔ ꯄ꯭ꯔꯖꯥꯁꯤꯡꯁꯦ ꯐꯖꯅ ꯂꯥꯏꯔꯤꯛ ꯇꯝꯕꯗꯣ ꯑꯩ ꯃꯤꯠꯁꯤꯗ ꯎꯕ ꯄꯥꯝꯃꯤ꯫ ꯑꯣꯀꯦ, ꯑꯗꯣ ꯍꯥꯏꯔꯤꯕꯁꯤꯡꯁꯤ ꯑꯩꯈꯣꯏꯒꯤ ꯍꯥꯟꯅ ꯋꯥꯈꯟꯗꯗꯤ ꯇꯧꯕꯨꯗꯤ ꯇꯧꯅꯤꯡꯕꯕꯨꯗꯤ ꯂꯣꯏ ꯂꯩꯖꯕꯀꯣ꯫ ꯑꯗꯣ ꯏꯁꯥꯅ ꯑꯣꯏꯅꯁꯨꯀꯣ, ꯃꯌꯥꯝꯒ ꯈꯟꯅꯔꯒ, ꯈꯪ ꯍꯩꯁꯤꯡꯒ ꯈꯟꯅꯔꯀꯥꯟꯗ, ꯃꯁꯤꯒꯤ ꯊ꯭ꯔꯨꯗ ꯁꯤꯒꯤ ꯃꯑꯣꯡꯗ ꯁꯤ ꯄꯥꯏꯈꯠꯄ ꯌꯥꯅꯤ ꯍꯥꯏꯕꯅ ꯀꯨꯞꯅ ꯈꯟꯅꯕꯤꯕꯗꯤ ꯂꯩꯕꯤꯔꯕ꯭ꯔꯥ, ꯀꯃꯥꯏꯅ ꯇꯧꯏ? ꯂꯩ꯫ ꯑꯣꯀꯦ, ꯑꯗꯣ ꯍꯥꯏꯔꯤꯕꯁꯤꯡꯁꯤ ꯏꯝꯄ꯭ꯂꯤꯃꯦꯟ ꯇꯧꯕ ꯀꯥꯟꯗ ꯑꯩꯈꯣꯏ ꯁꯨꯡꯁꯣꯏ ꯁꯣꯏꯗꯅ ꯑꯍꯣꯡꯕ ꯈꯔꯗꯤ ꯎꯕ ꯐꯪꯒꯅꯤ ꯍꯥꯏꯕꯅꯤ꯫ ꯑꯗꯣ ꯍꯧꯖꯤꯛꯃꯛ ꯐꯥꯎꯗ ꯑꯩꯈꯣꯏꯒꯤ ꯀꯩꯅꯣꯁꯦ ꯂꯦꯞꯀꯅꯤ ꯁꯤ ꯀꯦꯟꯗ꯭ꯔꯅ ꯈꯪꯕꯤꯔꯕꯅꯤꯅ, ꯑꯩꯈꯣꯏꯒꯤ ꯁ꯭ꯄꯦꯁꯤꯌꯦꯜꯂꯤ ꯀꯦꯟꯗꯤꯗꯦꯠꯁꯤꯡꯗꯒꯤꯗꯤ ꯄꯥꯔꯁꯣꯅꯦꯜ ꯊ꯭ꯔꯦꯠꯀꯨꯝꯕ, ꯅꯪ ꯇꯣꯛꯎ ꯄꯣꯊꯥꯎ, ꯑꯩꯈꯣꯏ ꯄꯩꯁꯥ ꯈꯔ ꯄꯤꯔꯛꯀꯦ ꯀ ꯍꯥꯏꯕ ꯁꯨꯝꯕꯒꯤꯗꯤ ꯂꯥꯛꯄꯤꯕ ꯊꯦꯡꯅꯔꯕ, ꯀꯃꯥꯏꯅ ꯇꯧꯏ? ꯃꯤꯉꯣꯟꯗ, ꯃꯤꯗꯗꯤ ꯇꯣꯛꯍꯟꯈꯣ꯫ ꯅꯨꯄꯤ ꯏꯕꯨꯡꯉꯣ ꯏꯕꯦꯝꯃ ꯊꯣꯛꯂꯛꯏꯁꯤꯕꯨ ꯊꯤꯡꯗ꯭ꯔꯤꯕ ꯀꯔꯤꯒꯤꯅꯣ ꯍꯥꯏꯕꯗꯤ ꯂꯩ꯫ ꯍꯥꯏ ꯄꯥꯎ ꯇꯥꯏ꯫ ꯑꯩ ꯏꯅꯥꯅ ꯇꯥꯕ ꯐꯪꯗ꯭ꯔꯕꯁꯨ ꯀꯦꯟꯗꯤꯗꯦꯠꯁꯤꯡꯗꯒꯤ꯫ ꯑꯗꯨꯒ ꯁꯦꯟꯒꯤꯗꯤ ꯑꯩ ꯐꯖꯅ ꯍꯥꯏꯔꯛꯀꯗꯕ ꯃꯥꯟꯗꯦ꯫ ꯑꯩ ꯁꯦꯟ ꯂꯧꯒꯗꯕ ꯃꯤ ꯂꯧꯒꯗꯕ ꯃꯥꯟꯗꯦ ꯃꯈꯣꯏꯅ꯫ ꯑꯩ ꯁꯦꯟꯅꯁꯨ ꯇꯣꯛꯑꯣꯏ꯫ ꯁꯦꯟ ꯂꯧꯔꯒꯗꯤ ꯑꯩ ꯑꯗꯨꯒꯨꯝꯕ ꯊꯕꯛꯇꯨꯁꯨ ꯑꯩ ꯑꯣꯀꯦ, ꯇꯧꯔꯣꯏ꯫ ꯁꯦꯟꯗꯗꯤ ꯃꯁꯤ ꯇꯣꯛꯑꯕꯁꯨ ꯌꯥꯔꯣꯏ꯫ ꯌꯥꯔꯣꯏ꯫ ꯑꯗꯨꯕꯨꯗꯤ ꯇꯣꯛꯑꯣ ꯍꯥꯏꯕ ꯈꯔꯕꯨꯗꯤ ꯄ꯭ꯔꯦꯁꯔ ꯈꯔꯗꯤ ꯂꯥꯛꯀꯗꯧ ꯃꯥꯜꯂꯦ꯫ ꯑꯗꯨꯗꯤ ꯊ꯭ꯔꯦꯠꯀꯨꯝꯕ ꯑꯦꯛꯁꯄꯦꯛ ꯇꯧꯕ꯭ꯔꯥ? ꯊ꯭ꯔꯦꯠꯀꯨꯝꯕ ꯈꯔ ꯇꯧꯔꯛꯄ ꯇꯧꯋꯦ, ꯌꯥꯕꯒꯤ? ꯇꯧꯋꯦ꯫ ꯑꯗꯨꯗꯤ ꯑꯩꯈꯣꯏꯒꯤ ꯙꯔꯃ ꯂꯨꯆꯤꯡꯕ ꯈꯔ ꯁꯦꯝꯃꯒꯅꯦ꯫ ꯎꯂꯦꯃꯥꯒꯨꯝꯕꯅ? ꯎꯂꯦꯃꯥꯒꯨꯝꯕ ꯁꯦꯝꯃꯒ ꯑꯗꯨꯗ ꯑꯦꯖꯦꯟꯠꯀ ꯄꯤꯁꯜꯂꯒꯅꯦ꯫ ꯑꯦꯖꯦꯟꯠ ꯄꯤꯁꯟꯕ ꯈꯔ ꯀꯥꯡꯂꯨꯞ ꯈꯔ ꯂꯩ ꯍꯥꯏꯇꯥꯔꯦ꯫ ꯑꯗꯨ ꯃꯈꯣꯏꯒꯨꯝꯕꯅ ꯑꯗꯨꯝ ꯀꯩꯅꯣ, ꯃꯉꯣꯟꯗ ꯚꯣꯠ ꯄꯤꯕ ꯌꯥꯔꯣꯏ꯫ ꯑꯗꯨꯒ ꯃꯥꯁꯤ ꯀꯕꯔ ꯐꯨꯝꯍꯜꯂꯣꯏ ꯀꯥꯗꯤ ꯍꯥꯏꯕ ꯌꯥꯎꯋꯦ꯫ ꯄꯤꯔꯒꯗꯤ ꯀꯥꯐꯤꯅꯤ ꯀꯥꯏꯅ ꯂꯥꯎꯕꯒꯤ ꯐꯤꯕꯝꯒꯁꯤ, ꯑꯗꯨꯒꯁꯤ ꯇꯥꯕ ꯂꯩꯕ꯭ꯔꯥ? ꯄꯤꯕꯃꯛꯇꯤ ꯍꯥꯏꯗ꯭ꯔꯦ ꯃꯈꯣꯏꯅ꯫ ꯀꯕꯔ ꯐꯨꯝꯍꯜꯂꯣꯏ ꯁꯤꯒꯤ ꯅꯨꯄꯤꯁꯤ ꯀꯥꯏꯅ꯫ ꯀꯕꯔ ꯐꯨꯝꯍꯜꯂꯣꯏ ꯍꯥꯏꯔꯒꯗꯤ ꯁꯦꯡꯅ ꯍꯥꯏꯀꯥꯟꯗ ꯄꯣꯛꯄꯒꯤ ꯑꯩꯒꯤ ꯁꯤꯔꯒ ꯂꯩꯇꯥꯐꯝ ꯑꯝꯇ ꯐꯪꯍꯜꯂꯣꯏ ꯍꯥꯏꯕꯅꯦꯕ꯫ ꯃꯥꯅꯦ꯫ ꯃꯗꯨ ꯐꯥꯎꯒꯤ ꯆꯥꯡꯗꯤ ꯌꯧꯗꯤ ꯌꯧꯈꯠꯂꯕꯅꯦꯕꯀꯣ꯫ ꯌꯧꯔꯦ, ꯌꯧꯔꯦ꯫ ꯑꯗꯨꯅꯗꯤ ꯅꯖꯤꯃꯥꯒꯤ ꯑꯩꯈꯣꯏꯒꯤ ꯕꯦꯇꯜꯁꯤ, ꯂꯥꯟꯐꯝꯁꯤ ꯌꯥꯝꯅ ꯑꯆꯧꯕ ꯂꯥꯟ ꯑꯃꯗꯤ ꯑꯣꯏꯗꯧꯔꯦ, ꯑꯄꯤꯛꯄ ꯑꯃꯗꯤ ꯑꯣꯏꯗꯧꯔꯦ꯫ ꯌꯥꯝꯅ ꯊꯧꯅꯥ ꯂꯩꯕ, ꯑꯗꯨꯒ ꯃꯥꯏ ꯄꯥꯛꯑꯒꯗꯤ ꯅꯖꯤꯃꯥ ꯇꯁꯦꯡꯅ ꯍꯥꯏꯀꯥꯟꯗ ꯌꯥꯝꯅ ꯃꯃꯤꯡ ꯂꯩꯕ, ꯃꯤꯌꯥꯝꯅ ꯑꯩꯈꯣꯏ ꯇꯝꯖꯅꯤꯡꯉꯥꯏ ꯑꯣꯏꯕ, ꯐꯤꯗꯝꯅꯤꯡꯉꯥꯏ ꯑꯣꯏꯕ ꯑꯗꯨꯒꯨꯝꯕ ꯔꯥꯖꯅꯤꯇꯤꯋꯥꯂꯥ ꯑꯃꯗꯤ ꯑꯣꯏꯒꯅꯤ ꯍꯥꯏꯕ ꯋꯥꯐꯝꯁꯤ ꯊꯝꯖꯕꯒ ꯂꯣꯏꯅꯅ ꯃꯇꯥꯡ ꯑꯁꯤꯗ ꯕ꯭ꯔꯦꯛ ꯑꯃ ꯂꯧꯖꯒꯦ꯫ ꯑꯩꯈꯣꯏ ꯕ꯭ꯔꯦꯛꯀꯤ ꯃꯇꯨꯡꯗ ꯊꯨꯅ ꯍꯟꯖꯔꯛꯀꯦ꯫ ꯏꯝꯄꯦꯛ ꯅ꯭ꯌꯨꯁꯀꯤ ꯑꯦꯁꯄꯥꯏꯔꯤꯡ ꯀꯦꯟꯗꯤꯗꯦꯠ 2017 ꯃꯤꯠꯌꯦꯡ ꯇꯥꯗꯨꯅ ꯂꯩꯕꯤꯌꯨ꯫ Beneath 100 meters from the earth's surface, naturally filtered through sand and stones, pure, clean, and healthy water. Admissions open. Temple of Learning ꯁ꯭ꯀꯨꯜꯒꯤ ꯑꯦꯗꯃꯤꯁꯟ ꯍꯧꯖꯔꯦ꯫ ꯂꯣꯏꯅꯅ ꯁ꯭ꯀꯨꯜ ꯑꯁꯤꯅ ꯆꯍꯤ 10 ꯃꯄꯨꯡ ꯐꯥꯔꯛꯄꯒꯤ ꯍꯔꯥꯎ ꯇꯌꯥꯝꯕ ꯐꯣꯡꯗꯣꯛꯄꯒ ꯏꯔꯣꯏꯅꯅ ꯁꯥꯇ꯭ꯔ ꯁꯥꯇ꯭ꯔꯤꯁꯤꯡꯅ ꯃꯤꯡ ꯆꯟꯕꯗ ꯈꯨꯗꯣꯡꯆꯥꯕ ꯀꯌꯥ ꯑꯃ ꯄꯤꯖꯔꯤ꯫ ꯈꯨꯗꯣꯡꯆꯥꯕꯁꯤꯡ ꯑꯁꯤ ꯑꯀꯛꯅꯕ ꯁꯤꯠ ꯈꯔ ꯈꯛꯀꯤꯅꯤ꯫ ꯊꯨꯅ ꯃꯤꯡ ꯆꯟꯕꯤꯌꯨ, ꯈꯨꯗꯣꯡꯆꯥꯕꯁꯤꯡꯁꯤ ꯃꯥꯡꯍꯟꯕꯤꯒꯅꯨ꯫ ꯑꯀꯨꯞꯄ ꯃꯔꯣꯜꯒꯤꯗꯃꯛ ꯇꯦꯝꯄꯜ ꯑꯣꯐ ꯂꯔꯅꯤꯡ ꯀꯥꯟꯆꯤꯄꯨꯔꯗ ꯀꯣꯟꯇꯦꯛ ꯇꯧꯕꯤꯌꯨ꯫ ꯕ꯭ꯔꯦꯛꯀꯤ ꯃꯇꯨꯡꯗ ꯑꯦꯁꯄꯥꯏꯔꯤꯡ ꯀꯦꯟꯗꯤꯗꯦꯠ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯩꯈꯣꯏꯅ ꯉꯁꯤ ꯎꯅꯖꯔꯤꯕ ꯑꯦꯁꯄꯥꯏꯔꯤꯡ ꯀꯦꯟꯗꯤꯗꯦꯠ ꯑꯁꯤ ꯋꯥꯕꯒꯥꯏ ꯑꯦꯁꯦꯝꯕ꯭ꯂꯤ ꯀꯣꯟꯁꯇꯤꯇ꯭ꯋꯦꯟꯁꯤꯗꯒꯤ People's Resurgence and Justice Alliance ꯁꯔꯃꯤꯂꯥꯅ ꯅꯧꯅ ꯐꯣꯔꯝ ꯇꯧꯈꯤꯕ ꯄꯣꯂꯤꯇꯤꯀꯦꯜ ꯄꯥꯔꯇꯤ ꯑꯗꯨꯗ ꯃꯤꯔꯦꯞ ꯑꯣꯏꯒꯅꯤꯅ ꯆꯣꯡꯊꯣꯛꯄꯤꯔꯛꯂꯤꯕꯤ ꯅꯖꯤꯃꯥ ꯕꯤꯕꯤꯅꯤ꯫ ꯅꯖꯤꯃꯥ, ꯃꯈꯥ ꯇꯥꯅ ꯑꯃꯨꯛ ꯈꯪꯖꯅꯤꯡꯉꯤꯁꯤ, ꯌꯦꯁ, ꯄ꯭ꯔꯦꯁꯔ ꯈꯔ ꯂꯩꯔꯦ ꯍꯥꯏꯕ ꯄꯥꯎ ꯑꯃ ꯇꯥꯔꯦ꯫ ꯃꯔꯝꯗꯤ ꯀꯩꯗꯧꯕꯒꯤ ꯊꯣꯛꯍꯜꯂꯛꯏꯅꯣ? ꯅꯪ ꯊꯣꯛꯂꯛꯀꯅꯨ, ꯇꯣꯛꯎ, ꯀꯕꯔ ꯌꯧꯔꯣꯏ ꯀꯥꯏꯕ ꯋꯥꯐꯝꯁꯤꯐꯥꯎ ꯌꯧꯁꯤꯜꯂꯝꯅꯤ꯫ ꯀꯕꯔ ꯌꯧꯔꯣꯏ ꯍꯥꯏꯕꯁꯤ ꯌꯥꯝꯅ ꯑꯆꯧꯕ ꯊ꯭ꯔꯦꯠ ꯑꯃꯅꯦꯅ ꯑꯩꯈꯣꯏ ꯂꯧꯖꯩ, ꯁꯦꯡꯅ ꯍꯥꯏꯀꯥꯟꯗ꯫ ꯁꯤꯒꯤ ꯃꯊꯛꯇ ꯍꯧꯖꯤꯛꯁꯤ ꯃꯈꯣꯏꯅ ꯑꯃꯨꯛ ꯈꯜꯂꯝꯒꯗꯕ ꯃꯥꯟꯕꯁꯤꯅ, ꯅꯖꯤꯃꯥ, ꯁꯦꯡꯅ ꯍꯥꯏꯀꯥꯟꯗ ꯑꯩꯈꯣꯏꯒꯤ ꯃꯨꯁꯂꯤꯝꯒꯤ ꯅꯨꯄꯤꯁꯤꯡꯁꯦ ꯇ꯭ꯔꯤꯄꯜ ꯇꯂꯥꯛ ꯍꯥꯏꯅ, ꯇꯂꯥꯛ, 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 ꯇꯂꯥꯛ ꯑꯍꯨꯝ ꯂꯥꯎꯔꯒꯗꯤ ꯅꯈꯣꯏ ꯅꯨꯄꯤꯁꯤ ꯀꯥꯏꯅꯕ ꯌꯥꯕꯒꯤ ꯏꯁꯂꯥꯃꯤꯛ ꯂꯣꯅ ꯍꯧꯖꯤꯛ ꯐꯥꯎꯗ ꯆꯠꯅꯔꯤꯕꯁꯦ꯫ ꯑꯗꯨꯕꯨ ꯍꯟꯗꯛ ꯁꯨꯄ꯭ꯔꯤꯝ ꯀꯣꯔꯠꯅ ꯇ꯭ꯔꯤꯄꯜ ꯇꯂꯥꯛꯁꯦ ꯑꯟꯏꯁꯂꯥꯃꯤꯛ ꯑꯣꯏ, ꯑꯟꯀꯣꯟꯁꯇꯤꯇ꯭ꯌꯨꯁꯅꯦꯜ ꯑꯣꯏ ꯍꯥꯏꯕꯒꯤ ꯋꯥꯐꯝ ꯑꯃꯈꯛꯁꯨ ꯂꯩꯈ꯭ꯔꯕꯅꯤꯅ, ꯀꯔꯤ ꯅꯨꯄꯤꯁꯤꯕꯨ ꯇꯂꯥꯛ ꯑꯍꯨꯝꯂꯛ ꯂꯥꯎꯔꯒ ꯇꯥꯟꯊꯣꯛꯄ ꯌꯥꯕ ꯅꯨꯄꯤꯁꯤꯅ ꯑꯩꯈꯣꯏꯒꯤ ꯃꯥꯌꯣꯛꯇꯒ ꯚꯣꯠ ꯂꯦꯞꯄꯛꯏꯁꯦ ꯀ ꯍꯥꯏꯕꯒꯤ ꯋꯥꯈꯜꯂꯣꯟꯒꯁꯨ ꯆꯦꯟꯕ ꯃꯥꯟꯕ꯭ꯔꯥ ꯃꯣꯏꯅ? ꯉꯁꯥꯏ ꯅꯨꯄꯤꯁꯤꯡꯁꯦ ꯍꯟꯊꯅ ꯁꯨꯝ ꯊꯝꯅꯤꯡꯕꯒꯤ ꯋꯥꯈꯜ ꯑꯃꯗꯤ ꯃꯃꯤ ꯇꯥꯕ ꯎꯕ꯭ꯔꯥ? ꯁꯛꯇꯤ ꯄꯥꯏꯈꯠꯈꯤꯅꯤ ꯀꯥꯏꯅ꯫ ꯑꯗꯨ ꯄꯥꯎ ꯑꯃꯗꯤ ꯇꯥꯕꯁꯦ, ꯑꯁꯤꯒꯨꯝꯕ ꯅꯨꯄꯤꯕꯨ ꯄꯦꯠꯅ ꯃꯦꯠꯈꯥꯏꯔ ꯍꯥꯠꯇꯣꯛꯄ ꯉꯝꯕ, ꯍꯦꯛꯇ ꯍꯥꯠꯇꯣꯛꯄ ꯌꯥꯕꯁꯤꯕꯨ ꯀꯩꯗꯧꯗꯣꯏꯅꯣ ꯁꯨꯝ ꯌꯦꯡꯕꯤꯕꯅꯤ ꯀꯥꯏꯅ ꯄꯥꯎꯗꯤ ꯇꯥꯏ꯫ ꯋꯥꯍꯩꯁꯦ꯫ ꯗꯥꯏꯔꯦꯛ ꯑꯩꯉꯣꯟꯗꯗꯤ ꯍꯥꯏꯗꯦ꯫ ꯇꯥꯗꯤ ꯇꯥꯍꯜꯂꯛꯏꯕꯅꯤꯅꯦ꯫ ꯇꯥꯍꯜꯂꯛꯑꯦ꯫ ꯑꯣ, ꯍꯥꯏꯕꯗꯤ ꯎꯁꯤꯠꯇꯕꯒꯤ ꯄꯣꯠꯇꯨꯅꯦꯕ꯫ ꯃꯥꯅꯦ꯫ ꯑꯗꯣ ꯁꯦꯡꯅ ꯍꯥꯏꯀꯥꯟꯗ ꯌꯥꯝꯅ ꯃꯥꯟꯗꯕꯤ, ꯑꯩꯈꯣꯏꯒꯤ ꯅꯖꯤꯃꯥꯅ ꯏꯃꯥꯟ ꯃꯥꯟꯗꯕꯤ ꯁꯦꯜꯐ ꯍꯦꯜꯞꯀ ꯈꯔ ꯇꯧꯔꯝꯃꯀꯥꯟꯗ ꯅꯨꯄꯤ ꯃꯌꯥꯝꯒ ꯈꯔ ꯄꯨꯟꯁꯤꯟꯅꯔꯒ MLA ꯑꯃꯒ ꯁꯛꯇꯤ ꯄꯥꯏꯈꯤꯕꯁꯤ ꯃꯈꯣꯏꯅꯁꯨ ꯄꯥꯝꯗꯕ, ꯃꯁꯤ ꯁꯨꯡꯄꯥꯝ ꯄꯥꯝꯗꯕꯁꯨ ꯑꯣꯏꯔꯝꯒꯗꯧ ꯃꯥꯜꯂꯤꯀꯣ ꯃꯁꯦ꯫ ꯑꯗꯨꯕꯨ ꯃꯊꯃꯣꯏ ꯁꯦꯡꯕ ꯃꯤ ꯀꯌꯥ ꯑꯃꯗꯤ ꯁꯞꯄꯣꯔꯠ ꯂꯩꯕꯅ ꯑꯩꯁꯨ ꯂꯦꯞꯄ ꯉꯝꯕꯅꯤꯗ꯫ ꯂꯥꯏꯔꯕ ꯃꯔꯣꯟ ꯊꯣꯛꯄ ꯉꯝꯖꯗꯕꯁꯤꯡꯗꯤ ꯑꯩꯒꯤ ꯁꯞꯄꯣꯔꯠꯅꯤ ꯍꯥꯏꯕꯁꯦ ꯑꯩꯅ ꯃꯌꯦꯛ ꯁꯦꯡꯉꯤ꯫ ꯈꯔ ꯂꯥꯎꯕ ꯈꯣꯡꯕ ꯃꯤꯁꯤꯡꯅ ꯂꯥꯎꯖꯔꯒꯁꯨ ꯑꯗꯨꯒꯨꯝꯕꯗꯤ ꯈꯔ ꯂꯩ꯫ ꯄꯤꯒꯗꯩꯗꯤ ꯊꯃꯣꯏꯗꯒꯤ ꯚꯣꯠ ꯄꯤꯔꯛꯀꯗꯣꯏꯅꯤꯅ꯫ ꯑꯗꯨꯒꯨꯝꯕ ꯃꯌꯥꯝꯗꯣ ꯇꯁꯦꯡꯅ ꯍꯥꯏꯀꯥꯟꯗ ꯋꯥꯕꯒꯥꯏ ꯑꯦꯁꯦꯝꯕ꯭ꯂꯤ ꯀꯣꯟꯁꯇꯤꯇ꯭ꯋꯦꯟꯁꯤꯁꯨ ꯃꯅꯤꯄꯨꯔꯒꯤ ꯑꯇꯣꯞꯄ ꯀꯣꯟꯁꯇꯤꯇ꯭ꯋꯦꯟꯁꯤꯗꯧꯅ ꯑꯩꯈꯣꯏ ꯂꯥꯏꯔꯕ ꯁꯣꯠꯊꯔꯕ ꯃꯌꯥꯝꯅ ꯂꯩꯕꯅꯤꯅ, ꯂꯩ꯫ ꯇꯁꯦꯡꯅ ꯃꯈꯣꯏ ꯃꯌꯥꯝꯒꯤ ꯊꯃꯣꯏꯗꯨꯅ ꯅꯖꯤꯃꯥꯕꯨ ꯇꯁꯦꯡꯅ ꯅꯨꯡꯁꯤꯗꯅ ꯋꯥꯈꯜꯂꯣꯟ ꯑꯣꯏꯕ ꯌꯥꯔꯒꯗꯤ ꯚꯣꯠ ꯀꯥꯕ ꯍꯥꯏꯁꯤ ꯀꯩꯁꯨ ꯑꯣꯏꯔꯣꯏꯗꯣꯏꯅꯤ ꯁꯦꯡꯅ ꯍꯥꯏꯀꯥꯟꯗ꯫ ꯑꯣꯏꯔꯣꯏꯗꯣꯏꯅꯤ꯫ ꯑꯗꯣ ꯐꯖꯨꯔ ꯔꯍꯤꯝ ꯑꯗꯒꯤ ꯍꯥꯟꯅꯒꯤ MLA ꯀꯔꯤ ꯀꯔꯥ ꯍꯦꯛ ꯂꯩꯍꯧꯗꯣꯏꯅꯤ꯫ ꯃꯣꯏꯁꯨ ꯆꯤꯡꯅꯕꯗꯤ ꯐꯥꯎꯗꯤ ꯐꯥꯎꯔꯕ ꯖꯥꯠꯂꯥ ꯅꯖꯤꯃꯥ? ꯑꯗꯨ ꯑꯩꯅ ꯈꯟꯕꯗꯗꯤ ꯃꯈꯣꯏꯅꯁꯨ ꯑꯩꯕꯨ ꯅꯨꯡꯁꯤꯔꯝꯗꯧ ꯃꯥꯜꯂꯦꯗ, ꯅꯨꯄꯤ ꯃꯆꯥꯅꯤ ꯀꯥꯖꯈ꯭ꯔꯁꯅꯨ ꯈꯜꯂꯝꯗꯧ ꯃꯥꯜꯂꯦ꯫ ꯀꯦꯟꯗꯤꯗꯦꯠꯁꯤꯡꯁꯤꯅꯁꯨ ꯑꯃꯨꯛꯇꯪꯗꯤ ꯃꯥꯁꯨ ꯍꯦꯛ ꯄꯥꯝꯖꯗꯅ ꯃꯌꯥꯝꯒꯤ ꯊꯕꯛ ꯇꯧꯖꯒꯦ ꯈꯜꯂꯦ, ꯍꯥꯟꯅꯗꯩꯁꯨ ꯇꯧꯔꯛꯑꯦꯅ ꯈꯜꯂꯝꯒꯗꯧ ꯃꯥꯜꯂꯦ꯫ ꯌꯥꯝ ꯐꯠꯇꯅꯗꯤ ꯈꯜꯂꯝꯗꯧ ꯑꯣꯀꯦ, ꯑꯗꯣ ꯃꯥꯟꯗꯦ꯫ ꯃꯣꯏꯅ ꯑꯍꯥꯟꯕꯗꯀꯣ, ꯑꯩꯈꯣꯏ ꯌꯥꯗ꯭ꯔꯀꯥꯟꯗꯗꯤ ꯑꯦꯁ ꯀꯥꯖꯈ꯭ꯔꯁꯅꯨꯗꯤ ꯈꯟꯕ, ꯑꯗꯨꯒ ꯍꯥꯟꯅ ꯌꯥꯔꯒꯗꯤ ꯂꯦꯞꯍꯜꯍꯧꯗ꯭ꯔꯒꯗꯤ ꯐꯒꯅꯤ ꯍꯥꯏꯕꯒꯤ ꯋꯥꯈꯜꯂꯣꯟ ꯑꯃ꯫ ꯐꯔꯦ, ꯑꯩꯈꯣꯏ ꯍꯧꯖꯤꯛ ꯀꯦꯟꯗ꯭ꯔꯒꯤ ꯋꯥꯐꯝꯁꯤ ꯊꯝꯕꯤꯈ꯭ꯔꯦ꯫ ꯍꯧꯖꯤꯛ ꯁ꯭ꯇꯦꯠꯀꯤꯗ ꯂꯥꯛꯀꯦ꯫ ꯄ꯭ꯔꯖꯥꯒꯤ ꯃꯤꯍꯨꯠ ꯑꯃ ꯑꯣꯏꯅ, MLA ꯑꯃ ꯑꯣꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯋꯥꯕꯒꯥꯏ ꯀꯦꯟꯗ꯭ꯔꯗꯒꯤ ꯀꯥꯕꯤꯔꯛꯑꯦꯅ ꯂꯧꯔꯁꯤ꯫ ꯃꯊꯪꯗ ꯁ꯭ꯇꯦꯠ ꯑꯁꯤꯒꯤ ꯑꯣꯏꯅꯗꯤ, ꯃꯅꯤꯄꯨꯔꯒꯤ ꯑꯣꯏꯅꯗꯤ ꯀꯔꯝ ꯀꯔꯝꯕ ꯃꯤꯠꯌꯦꯡ ꯊꯝꯕꯤꯅꯤꯡꯉꯤ? ꯀꯔꯤ ꯀꯔꯤꯗ ꯍꯦꯟꯅ ꯃꯤꯠꯌꯦꯡꯁꯦ ꯆꯪꯀꯥꯟꯗ ꯃꯅꯤꯄꯨꯔꯒꯤ ꯁꯣꯠꯊꯔꯤꯕ ꯁꯤꯒꯤ ꯑꯦꯔꯤꯌꯥꯗꯅ ꯍꯦꯟꯅ ꯃꯤꯠꯌꯦꯡ ꯆꯪꯕ ꯃꯊꯧ ꯇꯥꯏ, ꯁꯤꯅ ꯁꯤ ꯍꯣꯡꯗꯣꯛꯅꯤꯡꯉꯤ ꯍꯥꯏꯕ ꯀꯔꯤ ꯀꯔꯤ ꯋꯥꯈꯜꯂꯣꯟꯗꯤ ꯂꯩꯕꯤ ꯊꯃꯣꯏꯗ? ꯃꯔꯨꯑꯣꯏꯅ ꯀꯩꯅꯣꯅꯦ, ꯑꯩ ꯑꯍꯥꯟꯕꯗ ꯑꯦꯖꯨꯀꯦꯁꯟꯗ ꯈꯨꯠ ꯊꯥꯒꯦ ꯈꯜꯂꯦ꯫ ꯑꯅꯤꯁꯨꯕꯗ ꯑꯐꯁꯄꯥꯗ ꯊꯥꯒꯦ ꯈꯜꯂꯦ꯫ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯅ ꯃꯥꯡꯍꯜꯂꯤꯕ ꯃꯌꯥꯝꯁꯤꯅ ꯋꯤꯗꯣ ꯃꯌꯥꯝ ꯑꯃ ꯃꯤꯀꯞ ꯃꯤꯔꯥꯎꯈꯣꯟ ꯊꯜꯂꯤ, ꯅꯤꯜꯂꯤ꯫ ꯑꯗꯨꯒ ꯑꯩꯈꯣꯏ ꯃꯨꯁꯂꯤꯝꯒꯤꯕꯨꯗꯤ ꯋꯤꯗꯣ ꯑꯣꯏꯔꯕꯁꯨ ꯃꯌꯨꯝ ꯑꯃꯨꯛ ꯍꯟꯅ ꯄꯥꯜꯂꯤ꯫ ꯑꯇꯣꯞꯄ ꯋꯤꯗꯣꯁꯤꯡꯗꯤ ꯌꯨꯝ ꯄꯥꯟꯕꯁꯨ ꯌꯥꯗꯕ ꯅꯧꯔꯕ ꯂꯨꯈ꯭ꯔꯥꯕꯤ ꯀꯌꯥ ꯑꯃ ꯈꯪꯐꯝ ꯈꯪꯗꯅ ꯂꯩꯔꯤꯕ ꯃꯌꯥꯝ ꯂꯩ꯫ ꯑꯗꯨꯒ ꯃꯃꯥꯁꯤꯡꯅ ꯃꯆꯥ ꯀꯥꯏꯅꯈꯤꯕꯒꯤ ꯃꯩꯆꯥꯛ ꯃꯌꯥꯝ ꯑꯃ ꯂꯩꯔꯤꯕꯁꯦ, ꯑꯗꯨꯒ ꯂꯩꯔꯤꯕ ꯃꯌꯥꯝꯁꯤꯁꯨ ꯑꯩ ꯀꯣꯛꯍꯟꯖꯅꯤꯡꯉꯤ꯫ ꯑꯗꯨꯒ ꯑꯐꯁꯄꯥꯁꯤꯅ ꯑꯩꯒꯤ ꯏꯆꯥ, ꯑꯩ ꯇꯉꯥꯏ ꯐꯗꯅ ꯑꯩ ꯏꯆꯥ ꯆꯥꯎꯈꯠꯂꯛꯄ, ꯑꯩꯒꯤ ꯏꯕꯨꯡ, ꯑꯩꯒꯤ ꯏꯄ꯭ꯋꯥ ꯊꯣꯛꯈꯤꯕ ꯃꯇꯝꯗ ꯀꯔꯤ ꯊꯣꯛꯂꯛꯀꯅꯤ? ꯑꯗꯨꯒ ꯅꯨꯄꯤ ꯑꯃꯅ ꯑꯍꯤꯡ ꯊꯦꯡꯉꯀꯥꯟꯗ ꯇꯉꯥꯏ ꯐꯗꯅ ꯑꯩꯒꯤ ꯏꯄꯥ ꯅꯥꯔꯦ ꯍꯥꯏꯕꯗ ꯍꯤꯗꯥꯛ ꯂꯩꯕ ꯉꯝꯗꯕꯒꯤ ꯑꯋꯥꯕ ꯃꯌꯥꯝꯁꯤꯅ ꯅꯨꯄꯤ ꯑꯃ ꯍꯦꯛꯇ UGꯅꯤ ꯅꯠꯇ꯭ꯔꯒ ꯑꯗꯨꯅꯤ ꯍꯥꯏꯖꯤꯜꯂꯒ ꯀꯥꯞꯄ ꯌꯥꯕꯒꯤ ꯑꯥꯏꯟꯁꯦ ꯑꯃꯗꯤ ꯃꯁꯤ ꯍꯦꯛ ꯂꯩꯔꯤꯕ ꯃꯈꯩꯗꯤ ꯑꯩꯈꯣꯏꯁꯦ ꯈꯣꯡ ꯊꯥꯡꯕ ꯌꯥꯔꯣꯏ ꯈꯟꯕꯅꯤꯅ ꯑꯅꯤꯁꯤꯗ ꯍꯥꯟꯅ ꯑꯩ ꯍꯥꯟꯅ ꯀꯩꯅꯣ ꯐꯣꯀꯁ ꯄꯤꯅꯤꯡꯉꯦ꯫ ꯑꯗꯨꯒ ꯑꯍꯨꯝꯁꯨꯕꯗ ꯑꯩ ꯏꯟꯗꯁꯇ꯭ꯔꯤ ꯂꯤꯡꯈꯠꯄ, ꯃꯔꯝꯗꯤ ꯊꯕꯛ ꯐꯪꯗꯕꯒꯤ ꯁꯃꯁ꯭ꯌꯥ ꯃꯌꯥꯝꯁꯦ ꯀꯣꯛꯍꯟꯅꯕꯒꯤꯗꯃꯛꯇ ꯃꯅꯤꯄꯨꯔꯗ ꯑꯗꯣ ꯍꯧꯖꯤꯛ ꯃꯇꯝ ꯑꯃꯗ ꯑꯩꯈꯣꯏꯒꯤ ꯃꯨꯁꯂꯤꯝ ꯅꯨꯄꯤꯁꯤ ꯂꯥꯏꯔꯤꯛ ꯇꯝꯕꯁꯤ ꯃꯥꯡꯉꯤ ꯀꯥꯏꯅ ꯍꯥꯏꯔꯝꯃꯦ꯫ ꯑꯗꯣ ꯍꯧꯖꯤꯛꯇꯤ ꯂꯥꯏꯔꯤꯛ ꯇꯝꯕꯒꯤ ꯆꯥꯡꯁꯤ ꯌꯥꯝ ꯀꯟꯅ ꯋꯥꯡꯈꯠꯂꯛꯑꯦ꯫ ꯍꯧꯖꯤꯛ ꯃꯨꯁꯂꯤꯝꯁꯦ ꯏꯗꯨꯀꯦꯁꯟꯒꯤ ꯂꯦꯚꯦꯜꯁꯤ ꯍꯦꯟꯒꯠꯅꯅꯕ ꯍꯣꯠꯅꯕ ꯀꯥꯟꯗ ꯏꯁꯥꯒꯤ ꯑꯣꯏꯕ ꯄꯥꯔꯁꯣꯅꯦꯜ ꯃꯤꯠꯌꯦꯡꯗ ꯀꯔꯤ ꯃꯣꯠꯇ ꯃꯁꯤ ꯏꯗꯨꯀꯦꯁꯟꯒꯤ ꯐꯤꯕꯝꯁꯦ, ꯏꯁꯄꯤꯁꯦꯜꯂꯤ ꯃꯨꯁꯂꯤꯝꯁꯤꯡꯁꯦ ꯑꯩꯈꯣꯏꯒꯤ ꯈꯨꯗꯣꯡꯆꯥꯗꯕ ꯃꯌꯥꯝ ꯂꯩꯕꯁꯦ, ꯃꯈꯣꯏꯒꯤ ꯐꯒꯠꯅꯕꯗꯤ ꯀꯔꯤ ꯀꯔꯤ ꯋꯥꯈꯜ ꯈꯟꯕꯤ? ꯄꯔꯗꯥꯅ ꯃꯨꯁꯂꯤꯝ ꯅꯨꯄꯤꯗ ꯑꯀꯥꯏꯕ ꯑꯣꯏꯗꯦ꯫ ꯑꯗꯨꯅ ꯃꯍꯩ ꯇꯝꯕ ꯍꯥꯏꯕꯁꯦ ꯈ꯭ꯋꯥꯏꯗꯒꯤ ꯊꯥꯛ ꯋꯥꯡꯕ ꯄꯣꯠꯅꯤ ꯍꯥꯏꯕꯁꯦ, ꯊꯥꯛ ꯋꯥꯡꯅꯤꯡꯉꯥꯏ ꯃꯔꯝꯅꯤ꯫ ꯑꯗꯨꯒ ꯈ꯭ꯋꯥꯏꯗꯒꯤ ꯂꯧꯁꯤꯡ ꯇꯥꯟꯁꯤꯟꯕꯅꯤ꯫ ꯃꯁꯤ ꯃꯔꯨ ꯑꯣꯏ꯫ ꯃꯁꯤꯅ ꯑꯩꯈꯣꯏꯒꯤ ꯂꯩꯕꯥꯛꯀꯤ ꯆꯥꯎꯈꯠꯄ ꯑꯃ ꯑꯣꯏꯒꯗꯧꯔꯤꯕꯅꯤ ꯍꯥꯏꯕꯁꯦ꯫ ꯑꯗꯣ ꯅꯥꯖꯃꯥ, ꯑꯩꯈꯣꯏꯒꯤ ꯅꯥꯖꯃꯥ ꯍꯦꯞꯇꯨꯂꯥꯁꯨ ꯃꯨꯁꯂꯤꯝ ꯅꯨꯄꯤꯅꯤ, ꯃꯥ ꯃꯅꯤꯄꯨꯔꯒꯤ ꯒꯣꯚꯔꯅꯔ ꯑꯣꯏ꯫ ꯃꯈꯣꯏꯒꯨꯝꯕꯁꯤ ꯎꯔꯨꯔꯀꯥꯟꯗ ꯊꯃꯣꯏꯗ ꯉꯁꯥꯏꯒꯤ ꯔꯥꯖꯅꯤꯇꯤ ꯋꯥꯂꯥꯗ, ꯄꯣꯂꯤꯇꯤꯛꯁꯇ ꯆꯪꯕ ꯀꯥꯟꯗ ꯊꯧꯅꯥꯒꯨꯝꯕ, ꯏꯟꯁꯄꯤꯔꯦꯁꯟꯒꯨꯝꯕ ꯄꯤꯕ ꯐꯥꯎꯕ꯭ꯔꯥ, ꯀꯃꯥꯏꯅ ꯇꯧꯏ? ꯐꯥꯎꯖꯩ꯫ ꯃꯨꯁꯂꯤꯝ ꯅꯨꯄꯤ ꯑꯣꯏꯔꯕꯁꯨ ꯑꯇꯣꯞꯄ ꯂꯝꯗꯁꯨ ꯑꯗꯨꯝ ꯃꯨꯁꯂꯤꯝ ꯅꯨꯄꯤ ꯏꯁꯂꯥꯃꯤꯛ ꯀꯟꯇ꯭ꯔꯤꯗꯁꯨ ꯑꯗꯨꯝ ꯂꯩꯗꯅ꯫ ꯑꯗꯨꯒ ꯑꯩꯈꯣꯏꯒꯤ ꯃꯅꯤꯄꯨꯔꯃꯛꯇꯁꯨ ꯂꯥꯛꯈ꯭ꯔꯦ꯫ ꯃꯁꯤ ꯑꯩꯈꯣꯏꯁꯨ ꯇꯧꯕ ꯉꯝꯒꯅꯤ꯫ ꯑꯩꯈꯣꯏꯅ ꯁꯨꯝ ꯃꯈꯥꯗ ꯑꯦꯖꯨꯀꯦꯁꯟꯗ ꯈꯨꯠ ꯊꯥꯍꯧꯗꯕꯗꯤ, ꯇꯝꯍꯧꯗꯕꯗꯤ ꯃꯈꯥꯗ ꯂꯩꯕꯅꯤ꯫ ꯑꯗꯨꯅ ꯃꯔꯨ ꯑꯣꯏꯅ ꯑꯦꯖꯨꯀꯦꯁꯟꯗ ꯍꯦꯟꯅ ꯏꯝꯄꯣꯔꯇꯦꯟ ꯄꯤꯒꯗꯕꯅꯤ, ꯃꯔꯨ ꯑꯣꯏꯅ ꯈꯟꯒꯗꯕꯅꯤ ꯍꯥꯏꯕꯁꯦ ꯄ꯭ꯔꯖꯥꯗ ꯐꯥꯎꯍꯟꯒꯗꯕꯅꯤ ꯍꯥꯏꯅ ꯈꯟꯖꯩ꯫ ꯑꯗꯨꯅ ꯑꯩ ꯍꯥꯟꯅ ꯁ꯭ꯀꯨꯜ ꯗ꯭ꯔꯣꯞ ꯑꯥꯎꯠ ꯍꯥꯏꯇꯥꯔꯦ, ꯅꯨꯄꯤ ꯃꯆꯥ ꯃꯌꯥꯝ ꯑꯃ ꯐ꯭ꯔꯤꯗ ꯂꯥꯏꯔꯤꯛ ꯇꯝꯍꯟꯕꯤꯔꯝꯃꯤ, ꯑꯗꯨꯒ ꯁ꯭ꯀꯨꯜ ꯀꯥꯍꯜꯂꯝꯃꯤ꯫ ꯑꯣꯀꯦ, ꯀꯔꯤꯒꯨꯝꯕ ꯈꯔꯗꯤ ꯊꯕꯛ ꯑꯣꯏꯅ ꯎꯠꯄ ꯍꯧꯔꯦ ꯍꯥꯏꯕꯅꯤ꯫ ꯅꯥꯖꯃꯥ, ꯑꯗꯨꯒ ꯑꯃꯨꯛ ꯑꯩꯈꯣꯏꯒꯤ ꯅꯥꯖꯃꯥꯒꯤ ꯑꯩꯈꯣꯏ ꯍꯁꯕꯦꯟꯁꯤ ꯀꯔꯤ ꯃꯃꯤꯡ ꯀꯧꯔꯤ, ꯀꯔꯤ ꯇꯧꯏ, ꯏꯆꯥꯅ ꯀꯌꯥ ꯁꯨꯔꯦ, ꯑꯗꯨꯒ ꯃꯤꯈꯜ ꯊꯦꯡꯅꯕꯒꯤ ꯊꯣꯛꯂꯛꯄ ꯐꯤꯔꯦꯞꯁꯤꯗ ꯁꯞꯄꯣꯔꯠꯀꯨꯝꯕ, ꯐꯦꯃꯤꯂꯤꯒꯤ ꯁꯞꯄꯣꯔꯠ, ꯍꯁꯕꯦꯟꯒꯤ ꯁꯞꯄꯣꯔꯠꯀꯨꯝꯕꯗꯤ ꯐꯪꯕꯤꯕ꯭ꯔꯥ, ꯀꯃꯥꯏꯅ ꯇꯧꯏ? ꯐꯪꯉꯤ꯫ ꯑꯩꯒꯤ ꯅꯨꯄꯥꯁꯦ ꯂꯥꯏꯔꯤꯛ ꯐꯖꯅ ꯍꯩꯍꯧꯗꯦ, ꯃꯥ ꯉꯥꯃꯤꯅꯤ꯫ ꯃꯥꯅ ꯁꯞꯄꯣꯔꯠ ꯇꯧꯕꯤꯔꯛꯄꯅ ꯑꯩꯅ ꯉꯁꯤꯐꯥꯎ ꯁꯤꯕꯨ ꯀꯥꯈꯠꯂꯛꯄ ꯉꯝꯕꯅꯤ꯫ ꯑꯩꯒꯤ ꯑꯉꯥꯡ ꯃꯉꯥꯅꯤ, ꯅꯨꯄꯤ ꯑꯍꯨꯝ, ꯅꯤꯄꯥ ꯑꯅꯤ꯫ ꯑꯗꯨꯒ ꯃꯈꯣꯏ ꯀ꯭ꯂꯥꯁ 12 ꯇꯝꯕ, 10 ꯇꯝꯕ ꯂꯣꯏꯅ ꯇꯝꯃꯤ꯫ ꯑꯗꯨꯒ ꯑꯩꯒꯤ ꯅꯨꯄꯥ ꯃꯌꯨꯝꯒꯤ ꯃꯤꯁꯤꯡꯅꯁꯨ ꯑꯩꯉꯣꯟꯗ ꯁꯞꯄꯣꯔꯠ ꯇꯧꯕꯤ, ꯏꯄꯥꯝꯒꯤ ꯃꯤꯅꯁꯨ ꯁꯞꯄꯣꯔꯠ ꯇꯧꯕꯤ꯫ ꯑꯗꯨꯒ ꯃꯤꯈꯜꯁꯤꯗ ꯃꯥꯏ ꯄꯥꯛꯇꯕ ꯌꯥꯗꯦ ꯍꯥꯏꯕꯒꯤ ꯃꯈꯣꯏꯗ ꯋꯥꯈꯜꯂꯣꯟꯗꯤ ꯂꯩ꯫ ꯑꯗꯨꯕꯨ ꯂꯥꯏꯗꯤ ꯂꯥꯏꯔꯩ ꯂꯣꯏꯅ꯫ ꯄꯩꯁꯥ ꯄꯥꯏꯗꯦ, ꯑꯗꯨ ꯁꯦꯟꯅ ꯂꯩꯕ ꯌꯥꯕ ꯊꯕꯛ ꯅꯠꯇꯦ ꯍꯥꯏꯕꯁꯤ ꯃꯈꯣꯏꯅꯁꯨ ꯑꯩꯉꯣꯟꯗ ꯑꯗꯨꯝ ꯌꯥꯏ꯫ ꯍꯥꯏꯕꯗꯤ ꯑꯁꯦꯡꯕ ꯄꯣꯂꯤꯇꯤꯛꯁ ꯍꯥꯏꯕ ꯒꯅꯇꯟꯇ꯭ꯔ ꯆꯠꯄ ꯂꯩꯕꯥꯛꯇ ꯚꯣꯇꯔꯒꯤ ꯑꯁꯦꯡꯕ ꯔꯥꯏꯠꯁꯦ ꯃꯇꯧ ꯀꯔꯝꯅ ꯐꯣꯡꯗꯣꯛꯀꯅꯤ ꯍꯥꯏꯕꯁꯦ ꯑꯦꯋꯥꯔꯅꯦꯁꯀ ꯂꯣꯏꯅ ꯆꯪꯁꯤꯜꯂꯛꯄ ꯃꯇꯝꯗ ꯄꯩꯁꯥ ꯗꯔꯀꯥꯔ ꯂꯩꯇꯦ꯫ ꯚꯣꯠ ꯊꯥꯗꯕꯗ ꯍꯨꯃꯥꯡ ꯁꯧꯗꯦ, ꯑꯗꯨꯒ ꯏꯪꯗꯦ꯫ ꯑꯩꯈꯣꯏꯒꯤ ꯋꯥꯈꯜꯂꯣꯟꯁꯦ ꯀꯅꯥꯗꯕꯨ ꯄꯤꯁꯤꯒꯦ ꯍꯥꯏꯅ ꯃꯨꯟꯅ ꯈꯟꯕꯤꯌꯨ, ꯑꯗꯨ ꯑꯩꯅ ꯍꯥꯏꯖꯕꯁꯤ꯫ ꯑꯗꯨꯒ ꯑꯩꯈꯣꯏꯒꯤ ꯋꯥꯔꯀꯔꯗ ꯚꯣꯠ ꯄꯤꯕꯒꯤ ꯊꯕꯛꯁꯤ ꯇꯣꯛꯑꯒ ꯀꯦꯟꯗꯤꯗꯦꯠ ꯃꯁꯥꯗ ꯄꯤꯕꯤꯕ, ꯀꯦꯟꯗꯤꯗꯦꯠ ꯀꯅꯥꯅꯣ ꯈꯟꯕꯤꯕ ꯍꯥꯏꯕꯁꯦ ꯊꯕꯛ ꯆꯨꯝꯅ ꯆꯨꯝꯅ ꯈꯟꯕ ꯌꯥꯏ꯫ ꯚꯣꯠꯀꯤꯗꯃꯛ ꯀꯣꯏꯆꯦꯟ ꯆꯦꯜꯂꯒ ꯚꯣꯠꯀꯤ ꯃꯃꯥꯡꯗ ꯂꯧꯕ ꯁꯦꯟꯕꯨꯗꯤ ꯃꯇꯨꯡꯗ ꯑꯩꯒꯤ ꯐꯪꯉꯛꯄ ꯍꯛꯇꯨꯅ ꯍꯦꯟꯅ ꯆꯥꯎꯏ ꯀꯥꯏꯅ ꯍꯥꯏꯔꯀꯥꯟꯗꯗꯤ ꯃꯌꯥꯝꯁꯦ ꯑꯗꯨꯝ ꯑꯣꯀꯦ, ꯍꯥꯏꯔꯤꯕ ꯑꯗꯨꯒꯤ ꯋꯥꯈꯜꯂꯣꯟꯗꯨꯗꯔ ꯑꯩꯈꯣꯏ ꯀꯦꯝꯄꯦꯟ ꯆꯠꯊꯗꯣꯏꯁꯦ? ꯃꯔꯝꯗꯤ ꯁꯤꯇꯤꯡ MLA ꯂꯩꯔꯕꯅꯤꯅ ꯅꯖꯤꯃꯥꯅ ꯍꯧꯖꯤꯛꯀꯤ MLAꯒꯤ ꯐꯝꯁꯤꯃ MLA ꯑꯣꯏꯔꯛꯅꯕ ꯍꯣꯠꯅꯕ ꯀꯥꯟꯗ ꯉꯁꯥꯏ ꯚꯣꯠ ꯀꯥꯗꯕꯗꯤ ꯌꯥꯗꯕꯅꯤꯅ ꯉꯁꯥꯏ ꯀꯦꯝꯄꯦꯟꯁꯦ ꯃꯔꯨꯑꯣꯏꯅ ꯐꯣꯀꯁ ꯇꯧꯗꯣꯏꯁꯤ ꯉꯁꯥꯏꯒꯤ ꯍꯥꯏꯔꯤꯕ ꯑꯦꯔꯤꯌꯥꯁꯤꯡꯗꯨꯗ ꯑꯗꯨꯝ ꯐꯣꯀꯁ ꯇꯧꯗꯣꯏꯔꯥ? ꯅꯤꯡꯊꯤꯖꯅ ꯌꯦꯡꯕꯤꯔꯝꯗ꯭ꯔꯦ, ꯄ꯭ꯔꯖꯥꯒꯤ ꯍꯛ ꯃꯠꯂꯦ ꯈꯣꯠꯂꯦ ꯍꯥꯏꯕ ꯃꯌꯥꯝꯁꯤꯗ ꯃꯔꯨꯑꯣꯏꯅ ꯑꯩꯈꯣꯏꯒꯤ ꯐꯣꯀꯁ ꯇꯧꯕꯤꯒꯗꯣꯏꯔꯥ? ꯃꯔꯨꯑꯣꯏꯅ ꯀꯦꯝꯄꯦꯟꯒꯤ ꯃꯔꯨꯑꯣꯏꯕ ꯑꯦꯖꯦꯟꯗꯥꯁꯦ ꯀꯔꯤ ꯀꯔꯤꯗ ꯑꯣꯏꯒꯅꯤ? ꯀꯦꯝꯄꯦꯟꯁꯦ ꯑꯩꯅ ꯑꯩꯉꯣꯟꯗꯒꯤ ꯍꯥꯟꯅ ꯍꯣꯡꯗꯣꯛꯆꯩ ꯍꯥꯏꯇꯥꯔꯦ꯫ ꯍꯧꯖꯤꯛ ꯆꯠꯂꯤꯕꯁꯦ ꯃꯣꯠꯂꯦ ꯍꯥꯏꯕ ꯃꯌꯥꯝ ꯈꯪꯕꯤꯔꯕꯅꯤꯅ, ꯍꯣꯡꯗꯣꯛꯑꯁꯤ, ꯑꯑꯣꯟꯕꯕꯨ ꯅꯨꯡꯁꯤꯕꯤꯌꯨ, ꯑꯆꯨꯝꯕꯕꯨ ꯄꯥꯝꯕꯤꯌꯨ ꯍꯥꯏꯅ ꯑꯩꯅ ꯆꯪꯁꯟꯖꯩ꯫ ꯑꯩ ꯗꯣꯅꯦꯁꯟ ꯕꯣꯛꯁ ꯑꯃ ꯑꯩ ꯀꯣꯜꯂꯒ ꯑꯗꯨꯝ ꯆꯠꯆꯩ꯫ ꯃꯁꯤ ꯑꯁꯦꯡꯕ ꯄꯥꯎꯈꯣꯜꯂꯣꯏ ꯑꯣꯏꯍꯟꯕꯤꯌꯨ ꯍꯥꯏꯕꯒꯤ ꯋꯥꯍꯟꯊꯣꯛꯇꯤ ꯀꯔꯤꯅꯣ ꯍꯥꯏꯕꯁꯤ ꯄ꯭ꯔꯖꯥꯗ ꯑꯩꯅ ꯇꯝꯕꯤꯅꯤꯡꯕ ꯑꯃꯗꯤ ꯈꯪꯍꯟꯅꯤꯡꯕꯒꯤꯗꯃꯛ, ꯃꯈꯣꯏꯅ ꯑꯩꯈꯣꯏꯗ "Stand for change, youth for change, vote for change", ꯑꯗꯨꯒ ꯑꯩꯈꯣꯏ ꯁꯨꯃꯥꯏꯅ ꯆꯦꯟꯖ ꯑꯃ ꯇꯧꯔꯛꯑꯀꯥꯟꯗ ꯑꯩꯈꯣꯏꯒꯤ ꯂꯣꯏꯅ ꯍꯛ ꯃꯌꯥꯝꯁꯦ ꯐꯪꯉꯛꯀꯅꯤ ꯍꯥꯏꯕ ꯋꯥꯈꯜꯂꯣꯟꯗ ꯑꯩ ꯀꯦꯝꯄꯦꯟ ꯑꯣꯀꯦ, ꯉꯁꯥꯏꯒꯤ ꯆꯦꯟꯖꯁꯤ, ꯉꯁꯥꯏꯒꯤ 10ꯒ, ꯑꯩꯈꯣꯏꯒꯤ ꯚꯣꯠꯀ, ꯌꯨꯠꯀ ꯍꯥꯏꯔꯤꯕ ꯑꯍꯨꯝꯁꯦ ꯄꯨꯟꯁꯤꯜꯂꯒꯗꯤ ꯇꯁꯦꯡꯅꯃꯛ ꯃꯌꯥꯝꯅ ꯄꯥꯝꯃꯤꯕ ꯆꯦꯟꯖꯁꯨ ꯄꯨꯔꯛꯀꯅꯤ ꯍꯥꯏꯕꯅꯤ꯫ ꯑꯗꯣ ꯃꯇꯥꯡꯁꯤꯗ ꯑꯃꯨꯛ ꯈꯪꯖꯅꯤꯡꯉꯤꯁꯤ, ꯍꯧꯖꯤꯛꯀꯤ ꯋꯥꯈꯜꯂꯣꯟꯁꯦ, ꯔꯥꯖꯅꯤꯇꯤ ꯆꯪꯉꯀꯥꯟꯗ ꯉꯁꯥꯏꯒꯤ ꯄ꯭ꯔꯣꯕ꯭ꯂꯦꯝꯗꯤ ꯃꯌꯥꯝ ꯑꯃ ꯂꯩꯅꯤ, ꯑꯗꯨꯝ ꯏꯁꯥꯅꯁꯨ ꯈꯪꯖꯔꯦ꯫ ꯃꯁꯤ ꯃꯅꯤ, ꯃꯁꯜ ꯄꯥꯋꯔꯒꯤ ꯃꯌꯥꯝ ꯈꯔ ꯂꯩ, ꯁꯛꯇꯤ ꯂꯩꯇꯕ ꯌꯥꯗꯦ, ꯁꯦꯟ ꯊꯨꯝ ꯄꯥꯏꯗꯕ ꯌꯥꯗꯦ, ꯁꯤ ꯂꯣꯏꯅ ꯈꯪꯉꯤ꯫ ꯁꯤꯇꯤꯡ MLA ꯂꯩꯔꯝꯅꯤ, ꯏꯁꯥꯒꯤ ꯐꯦꯃꯤꯂꯤ ꯕꯦꯛꯒ꯭ꯔꯥꯎꯟ ꯌꯥꯝꯅ ꯐꯕ ꯅꯠꯇꯦ, ꯏꯃꯨꯡ ꯋꯦꯜ ꯇꯨ ꯗꯨ ꯅꯠꯇꯦ, ꯁꯤ ꯈꯪꯉꯦ꯫ ꯑꯗꯨꯕꯨ ꯃꯁꯤ ꯊꯣꯛꯂꯛꯄꯒꯤ ꯔꯥꯖꯅꯤꯇꯤ ꯑꯃ ꯑꯣꯏꯅ ꯁꯤ ꯇꯧꯒꯦ ꯍꯥꯏꯕꯒꯤ ꯅꯨꯡꯗ ꯊꯧꯅꯥ ꯄꯤꯔꯒ ꯊꯣꯛꯂꯤ ꯄꯣꯠꯁꯦ, ꯃꯁꯤꯒꯤ ꯏꯟꯁꯄꯤꯔꯦꯁꯟꯁꯦ, ꯃꯁꯤ ꯑꯇꯣꯞꯄ ꯀꯔꯝꯕ ꯔꯥꯖꯅꯤꯇꯤ ꯋꯥꯂꯥ, ꯀꯔꯝꯕ ꯃꯤꯑꯣꯏꯗꯒꯤ ꯃꯗꯨꯒꯤ ꯊꯧꯅꯥ ꯂꯤꯡꯖꯦꯜꯁꯦ ꯋꯥꯈꯜꯁꯤꯗ ꯄꯤꯁꯜꯂꯛꯈꯤꯕ, ꯏꯟꯁꯄꯤꯔꯦꯁꯟ ꯄꯤꯔꯛꯈꯤꯕꯁꯦ ꯀꯅꯥꯅꯅꯦꯅ ꯂꯧꯋꯦ? ꯃꯦꯟ ꯑꯣꯏꯅ ꯃꯁꯦ ꯑꯩ ꯀꯦꯖ꯭ꯔꯤꯋꯥꯜ ꯚꯣꯠ ꯀꯥꯈꯤꯕꯁꯦ, ꯑꯩ ꯌꯥꯝ ꯃꯔꯨ ꯑꯣꯏꯅ ꯂꯧꯖꯩ꯫ ꯑꯇꯣꯞ ꯑꯇꯣꯞꯄ ꯃꯌꯥꯝꯁꯨ ꯀꯥꯈ꯭ꯔꯦ꯫ ꯃꯁꯥꯅ ꯁꯥꯏꯀꯜꯅ ꯈꯣꯝꯃ ꯈꯣꯠꯂ ꯀꯥꯈꯤꯕ ꯃꯤꯁꯦ ꯑꯑꯣꯟꯕꯕꯨ ꯄꯨꯔꯛꯀꯦ ꯍꯥꯏꯔꯒꯗꯤ, ꯑꯆꯨꯝꯕꯕꯨ ꯑꯣꯏꯔꯕꯗꯤ ꯃꯌꯥꯝꯅ ꯂꯧꯏ ꯍꯥꯏꯕꯁꯦ꯫ ꯃꯔꯨ ꯑꯣꯏꯅ ꯃꯦꯟ ꯑꯣꯏꯅ ꯑꯩꯅ ꯊꯕꯛ ꯇꯧꯕꯗ ꯑꯣꯏꯊꯣꯛꯑꯦ ꯍꯥꯏꯔꯀꯥꯟꯗ ꯑꯩ ꯏꯁꯥꯗ ꯊꯦꯡꯅꯖꯕ ꯑꯣꯏꯊꯣꯛꯄ ꯈꯔ ꯂꯩꯈ꯭ꯔꯦ꯫ ꯑꯩꯁꯤ ꯁꯜꯋꯥꯔ ꯍꯥꯟꯅ ꯁꯦꯠꯂꯦ꯫ ꯑꯩꯒꯤ ꯑꯦꯔꯤꯌꯥ ꯁꯟꯊꯦꯜꯁꯤꯗ ꯍꯥꯏꯇꯥꯔꯦ꯫ ꯑꯩꯁꯤ ꯈꯣꯡꯒ꯭ꯔꯥꯎ ꯍꯥꯏꯔ ꯈꯪꯉꯦ, ꯁꯜꯋꯥꯔ ꯁꯦꯠꯄꯤ, ꯈꯣꯡꯒ꯭ꯔꯥꯎ ꯁꯦꯠꯄꯤ꯫ ꯍꯧꯖꯤꯛꯇꯤ ꯁꯜꯋꯥꯔꯁꯤ ꯂꯣꯏ ꯁꯦꯠꯈ꯭ꯔꯦ꯫ ꯅꯨꯄꯤꯅꯕꯨ ꯊꯕꯛ ꯇꯧꯔ ꯀꯦꯒꯥꯝ ꯋꯥꯡꯃ ꯂꯥꯟꯕꯒ ꯍꯥꯏꯕꯤꯔꯛꯄꯁꯦ ꯑꯩꯅ ꯁꯨꯝ ꯂꯥꯛꯑꯀꯥꯟꯗ ꯃꯅꯤꯄꯨꯔꯒꯤ ꯖꯦꯅꯔꯦꯜ ꯁꯦꯀ꯭ꯔꯦꯇꯔꯤ ꯑꯣꯏꯔꯒ ꯊꯕꯛ ꯇꯧꯕ ꯉꯝꯃꯛꯈ꯭ꯔꯦ꯫ ꯑꯗꯨꯒ ꯂꯣꯏꯅꯅ ꯑꯩꯈꯣꯏꯅ ꯀꯦꯁ ꯑꯃꯒꯤ ꯀꯥꯎꯟꯁꯤꯂꯤꯡ ꯄꯤꯕ ꯃꯇꯝꯗ ꯅꯨꯄꯤ ꯑꯇꯩꯕꯨꯅ ꯁꯨꯝ ꯆꯪꯈ꯭ꯔꯣ ꯍꯥꯏꯅ ꯇꯥꯟꯁꯟꯕ ꯇꯥꯔꯕꯁꯨ, ꯑꯩꯕꯨꯗꯤ ꯃꯈꯣꯏꯅ ꯇꯥꯟꯁꯟꯗ꯭ꯔꯦ꯫ ꯃꯔꯝꯗꯤ ꯑꯩꯅ ꯂꯤꯗꯔ ꯑꯣꯏꯅ ꯆꯪꯁꯜꯂꯒ ꯀꯦꯁꯇꯨꯗ ꯀꯥꯎꯟꯁꯤꯂꯤꯡ ꯄꯤꯅꯕ ꯆꯪꯁꯜꯂꯛꯄꯅꯤꯅ꯫ ꯑꯗꯨꯗ ꯑꯩꯅ ꯈꯪꯖꯩ, ꯑꯍꯣꯟꯕ ꯄꯨꯔꯛꯄ ꯍꯥꯏꯕꯁꯦ ꯍꯧꯕ ꯍꯧꯗꯣꯛꯑꯕꯗꯤ ꯁꯣꯏꯗꯅꯃꯛ ꯑꯑꯣꯟꯕ ꯄꯨꯔꯛꯀꯅꯤ꯫ ꯑꯩꯅ ꯍꯧꯖꯤꯛ ꯍꯧꯖꯤꯛ ꯑꯩ ꯀꯦꯟꯗꯤꯗꯦꯠ ꯑꯣꯏꯕꯁꯦ, ꯑꯩꯒꯤ ꯅꯨꯄꯥꯁꯤꯡꯒ ꯑꯩꯒ ꯂꯝꯕꯥ ꯑꯣꯏꯔꯤꯕꯅꯤ, ꯅꯨꯄꯥ ꯄꯣꯂꯤꯇꯤꯛꯁ ꯍꯥꯏꯗꯤ ꯀꯦꯟꯗꯤꯗꯦꯠꯁꯤꯡꯒ ꯍꯥꯏꯅ ꯈꯟꯗꯦ꯫ ꯑꯩꯅ ꯋꯥꯈꯜꯗ ꯈꯟꯖꯩ, ꯑꯆꯨꯝꯕꯁꯤ ꯑꯃꯇꯪ ꯃꯤꯌꯥꯝ ꯄ꯭ꯔꯖꯥꯗ ꯈꯪꯍꯜꯂꯒ, ꯃꯁꯤꯒꯤ ꯑꯆꯨꯝꯕꯁꯤ ꯄꯨꯔꯛꯄ ꯉꯝꯒꯅꯤ ꯍꯥꯏꯅ ꯑꯗꯣꯝꯗ ꯑꯆꯨꯝꯕꯔꯣꯝꯗ ꯀꯟꯅ ꯈꯜꯂꯒ ꯏꯜꯂꯛꯄ ꯃꯇꯝꯗ ꯑꯆꯨꯝꯕ ꯄꯥꯝꯕ ꯃꯤꯌꯥꯝ ꯌꯥꯝꯅ ꯂꯩ ꯍꯥꯏꯕꯁꯦ ꯍꯣꯡꯗꯣꯔꯛꯀꯅꯤ ꯍꯥꯏꯕꯁꯦ ꯑꯁꯥ ꯇꯧꯔꯀꯥꯟꯗꯅꯦ ꯑꯩꯅ ꯚꯣꯠꯀ ꯀꯥꯔꯛꯀꯅꯦꯅ ꯈꯟꯖꯩ꯫ ꯌꯥꯝ ꯅꯨꯡꯉꯥꯏꯖꯩ꯫ ꯋꯥꯈꯜꯗ ꯇꯁꯦꯡꯅ ꯃꯌꯦꯛ ꯁꯦꯡꯅ, ꯑꯩꯁꯨ ꯀꯩꯗꯧꯕꯒꯤ ꯉꯝꯃꯣꯏꯗꯣꯏꯅꯣ ꯃꯤꯅ ꯉꯝꯃꯒꯗꯤ? ꯑꯗꯒꯤ ꯏꯁꯥꯗꯁꯨ ꯄ꯭ꯔꯥꯛꯇꯤꯀꯦꯜ ꯑꯦꯛꯁꯄꯤꯔꯤꯌꯦꯟꯁ ꯃꯌꯥꯝ ꯑꯃꯈꯛ ꯉꯝꯃꯣꯏ, ꯉꯝꯃꯣꯏ, ꯑꯣꯏꯔꯣꯏ, ꯑꯣꯏꯔꯣꯏ ꯍꯥꯏꯕ ꯃꯌꯥꯝꯈꯛꯇꯤ ꯑꯣꯏꯗꯅ ꯂꯥꯛꯈꯤꯕ, ꯃꯗꯨꯕꯨ ꯅꯝꯍꯠꯂꯒ, ꯑꯗꯨꯅꯗꯤ ꯁꯤꯒꯤ ꯐꯤꯜꯁꯤꯁꯨ ꯉꯝꯒꯅꯤ ꯍꯥꯏꯕꯒꯤ ꯊꯥꯖꯕꯗꯨꯅꯤ꯫ ꯌꯥꯝꯅ ꯅꯨꯡꯉꯥꯏꯖꯩ꯫ ꯑꯗꯨꯕꯨ ꯃꯁꯤ ꯑꯩꯈꯣꯏꯒꯤ ꯀꯩꯅꯣꯁꯨ, ꯄꯥꯔꯂꯤꯌꯥꯃꯦꯟꯠꯅꯁꯨ 33% ꯋꯤꯃꯦꯟꯁ ꯔꯤꯖꯥꯔꯚꯦꯁꯟ ꯁꯤꯠꯀꯤ ꯋꯥꯐꯝꯒ ꯂꯩꯈ꯭ꯔꯕꯅꯤ꯫ ꯃꯁꯤ ꯑꯩꯈꯣꯏ ꯃꯅꯤꯄꯨꯔꯗꯗꯤ ꯃꯁꯤ ꯏꯝꯄ꯭ꯂꯤꯃꯦꯟ ꯇꯧꯕꯗꯕꯗꯧꯅ ꯁꯨꯝ ꯂꯩꯔꯤ꯫ ꯑꯗꯣ ꯅꯨꯄꯤ ꯑꯦꯝꯄꯥꯋꯔ ꯇꯧꯍꯟꯒꯦ ꯍꯥꯏꯔꯒꯗꯤ 33% ꯔꯤꯖꯥꯔꯚꯦꯁꯟꯁꯦ ꯃꯁꯤ ꯏꯟ ꯂꯦꯇꯔ ꯑꯦꯟ ꯁ꯭ꯄꯤꯔꯤꯠ ꯃꯄꯨꯡ ꯐꯥꯅ ꯆꯠꯍꯟꯕ ꯃꯊꯧ ꯇꯥꯏꯅ ꯂꯧꯕꯤꯕ꯭ꯔꯥ? ꯃꯁꯤ ꯃꯊꯧ ꯇꯥꯏ ꯍꯥꯏꯅ ꯈꯟꯖꯕꯗꯒꯤꯁꯨꯅꯤ ꯑꯩꯅ ꯋꯨꯃꯦꯟꯁ ꯏꯟ ꯒꯕꯔꯅꯦꯟꯁ ꯍꯥꯏꯅ ꯀꯩꯅꯣꯒꯤ ꯋꯤꯡ ꯄ꯭ꯔꯤꯊꯤꯕꯤꯒꯤ, ꯍꯥꯏꯗꯤ ꯏꯟꯗꯤꯌꯥ ꯄꯨꯝꯅꯃꯛꯀꯤ ꯂꯩ ꯍꯥꯏꯇꯥꯔꯦ꯫ ꯑꯁꯤꯗ ꯊꯧꯕꯥꯜꯒꯤ ꯃꯦꯝꯕꯔ ꯑꯣꯏꯖꯩ꯫ ꯃꯇꯝꯁꯤꯗ ꯅꯨꯄꯤꯒꯤ ꯀꯦꯟꯗꯤꯗꯦꯠꯁꯤ ꯍꯦꯟꯅ ꯄꯨꯊꯣꯛꯑꯀꯥꯟꯗ ꯅꯨꯄꯤꯒꯤ ꯄ꯭ꯔꯣꯕ꯭ꯂꯦꯝ ꯍꯦꯟꯅ ꯈꯪꯒꯅꯤ ꯍꯥꯏꯕꯁꯤ ꯑꯩꯈꯣꯏ ꯌꯥꯝ ꯀꯟꯅ ꯅꯩꯅꯖꯩ ꯍꯥꯏꯕ ꯇꯥꯔꯦ꯫ ꯑꯗꯨꯅ ꯑꯩꯅ ꯈꯟꯖꯕ ꯃꯇꯝꯗ 33 ꯔꯤꯖꯥꯔꯕꯦꯁꯟꯁꯦ ꯁꯣꯏꯗꯅ ꯑꯣꯏꯔꯛꯅꯕꯒꯤꯗꯃꯛ ꯄꯣꯂꯤꯇꯤꯀꯦꯜ ꯄꯥꯔꯇꯤ ꯁꯦꯝꯕꯗ ꯑꯩꯈꯣꯏꯁꯨ ꯌꯥꯎꯁꯜꯂꯒ ꯚꯣꯠ ꯂꯦꯞꯀꯗꯕꯅꯤ, ꯑꯩꯈꯣꯏ ꯍꯥꯟꯅ ꯆꯣꯡꯊꯣꯛꯄ ꯃꯊꯧ ꯇꯥꯏ, ꯑꯗꯨꯒ ꯁꯦꯝꯒꯠꯂꯛꯀꯗꯕꯅꯤ ꯍꯥꯏꯕꯁꯦ ꯈꯜꯂꯀꯥꯟꯗꯅꯦ ꯑꯩꯈꯣꯏꯅ ꯌꯥꯎꯁꯟꯖꯔꯛꯏꯁꯤꯁꯨ꯫ ꯑꯩꯈꯣꯏ ꯍꯧꯖꯤꯛ ꯃꯔꯨꯑꯣꯏꯅ ꯃꯅꯤꯄꯨꯔꯗꯁꯨ ꯍꯥꯏꯅ ꯍꯥꯏꯅꯅ ꯑꯦꯋꯦꯔꯅꯦꯁ ꯇꯧꯅ ꯇꯧꯅ crime against women and children, ꯑꯉꯥꯡꯁꯤꯡ ꯑꯃꯁꯨꯡ ꯅꯨꯄꯤꯁꯤꯡꯗ ꯑꯩꯈꯣꯏꯒꯤ ꯀ꯭ꯔꯥꯏꯝ ꯆꯠꯊꯕꯒꯤ ꯆꯥꯡꯁꯦ ꯌꯥꯝ ꯍꯦꯟꯒꯠꯂꯤ ꯄꯣꯠꯁꯤꯗ ꯑꯩꯈꯣꯏꯒꯤ ꯂꯦꯖꯤꯁꯂꯦꯆꯔ ꯑꯌꯥꯝꯕ ꯍꯥꯏꯇꯥꯔꯦ, ꯃꯤꯅꯤꯁꯇꯔ, MLAꯁꯤꯡꯁꯦ ꯅꯨꯄꯥꯅ ꯗꯣꯃꯤꯅꯦꯠ ꯇꯧꯕꯅꯤꯅ ꯍꯧꯖꯤꯛ ꯅꯨꯄꯤ ꯑꯍꯨꯝ ꯈꯛꯇꯅꯤ꯫ ꯑꯗꯣ ꯃꯁꯤ ꯅꯨꯄꯤꯒꯤ ꯃꯤꯍꯨꯠꯁꯤꯡꯒ ꯌꯥꯝꯃꯒꯗꯤ ꯅꯨꯄꯤꯗ ꯆꯠꯊꯕ ꯀ꯭ꯔꯥꯏꯝꯁꯤꯡ ꯑꯁꯤ ꯑꯩꯈꯣꯏꯒꯤ ꯇꯦꯀꯜ ꯇꯧꯕꯗ ꯑꯃꯨꯛ ꯊꯦꯡꯅꯕ ꯃꯇꯝꯗ ꯈꯔ ꯃꯈꯩꯗꯤ ꯏꯝꯄ꯭ꯔꯨꯞꯃꯦꯟ ꯂꯩꯒꯅꯤꯅ ꯂꯧꯕꯤꯕ꯭ꯔꯥ? ꯏꯝꯄ꯭ꯔꯨꯞꯃꯦꯟ ꯂꯩꯒꯅꯤꯅꯁꯨ ꯂꯧꯖꯩ꯫ ꯑꯗꯨꯒ ꯑꯩꯈꯣꯏ ꯀꯥꯔꯤꯕ ꯀꯦꯟꯗꯤꯗꯦꯠ ꯃꯌꯥꯝꯁꯤ ꯅꯨꯄꯤ ꯌꯥꯎꯔꯒꯁꯨ ꯅꯨꯄꯤ ꯑꯃꯗꯤ ꯑꯉꯥꯡꯒꯤꯗ ꯍꯦꯟꯅ ꯋꯥꯠꯂꯤꯕ ꯄꯣꯠꯁꯤ ꯌꯦꯡꯁꯤꯟꯕꯤꯗꯦꯅ ꯑꯩꯈꯣꯏꯅ ꯂꯧꯖꯩꯌꯦꯕ꯫ ꯒ꯭ꯔꯥꯁꯔꯨꯠ ꯂꯦꯚꯦꯜꯗ ꯑꯩꯈꯣꯏꯅ ꯊꯕꯛ ꯇꯧꯔꯛꯄꯅꯤꯅ ꯁꯨꯃꯥꯏꯅ ꯇꯧꯕꯤꯔꯗꯤ ꯐꯅꯤ, ꯁꯨꯃꯥꯏꯅ ꯇꯧꯕꯤꯔꯗꯤ ꯐꯅꯤ ꯈꯟꯕꯅꯤꯅ ꯑꯩꯈꯣꯏꯅꯕꯨ ꯍꯦꯛ ꯀꯦꯟꯗꯤꯗꯦꯠ ꯑꯣꯏꯅ, ꯑꯩꯈꯣꯏꯒꯤ ꯀꯩꯅꯣ ꯑꯣꯏꯅ ꯄꯥꯏꯔꯛꯄ ꯇꯥꯔꯒꯗꯤ, MLA ꯑꯣꯏꯅ ꯑꯣꯏꯔꯛꯄ ꯇꯥꯔꯕꯗꯤ, ꯃꯤꯍꯨꯠ ꯑꯣꯏꯅ ꯀꯥꯔꯛꯄ ꯇꯥꯔꯕꯗꯤ ꯑꯋꯥꯠꯄ ꯃꯌꯥꯝꯁꯦ ꯁꯣꯏꯗꯅ ꯑꯩꯈꯣꯏꯅ ꯈꯪꯕꯅꯤꯅ ꯃꯦꯟꯁꯤꯟꯕ ꯉꯝꯒꯅꯦꯅ ꯈꯜꯂꯦꯕ꯫ ꯑꯩꯈꯣꯏꯅ ꯍꯧꯖꯤꯛ ꯀꯦꯁ ꯑꯃ ꯊꯣꯛꯑꯁꯨ ꯁ꯭ꯇ꯭ꯔꯥꯏꯛ ꯆꯠꯊꯕ, ꯔꯦꯞ ꯀꯦꯁꯀꯤ ꯃꯤꯁꯦ ꯐꯥꯕꯤꯌꯨ ꯈꯣꯠꯄꯤꯌꯨ ꯍꯥꯏꯕ ꯆꯪꯉꯤ ꯃꯌꯥꯝꯁꯦ, ꯑꯩꯈꯣꯏꯅ ꯄꯥꯏꯔꯕꯗꯤ ꯃꯁꯤ ꯇꯉꯥꯏ ꯐꯗꯅ ꯃꯊꯧ ꯇꯧꯍꯟꯒꯅꯤ꯫ ꯄꯨꯂꯤꯁꯅ ꯃꯊꯧ ꯇꯧꯗ꯭ꯔꯤꯁꯨ ꯁꯣꯏꯗꯅ ꯇꯧꯍꯟꯒꯅꯤ ꯍꯥꯏꯅ ꯈꯟꯖꯩꯌꯦꯕ꯫ ꯄꯨꯂꯤꯁꯇꯁꯨ ꯄ꯭ꯔꯣꯕ꯭ꯂꯦꯝ ꯑꯗꯨꯝ ꯊꯦꯡꯅꯖꯩꯌꯦꯕ ꯑꯩꯈꯣꯏꯅ ꯑꯣꯔꯒꯅꯥꯏꯖꯦꯁꯟ ꯑꯣꯏꯅ ꯆꯪꯁꯤꯜꯂꯛꯄ ꯃꯇꯝꯗ꯫ ꯄꯩꯁꯥ ꯄꯤꯌꯨ, ꯄꯩꯁꯥ ꯄꯤꯗ꯭ꯔꯕꯗꯤ ꯑꯩꯈꯣꯏ ꯃꯤ ꯐꯥꯕ ꯀꯨꯝꯃꯣꯏ꯫ ꯑꯗꯣ ꯑꯩꯈꯣꯏꯅ MLAꯁꯤꯡꯗ ꯍꯥꯏꯕ ꯇꯥꯔꯕꯁꯨ ꯃꯈꯣꯏꯅ ꯑꯗ ꯌꯥꯝꯅ ꯊꯋꯥꯏ ꯌꯥꯎꯅ ꯂꯧꯕꯤꯗꯕ ꯍꯥꯏꯇꯥꯔꯦ꯫ ꯑꯗꯨꯒꯨꯝꯕꯗ ꯍꯧ ꯍꯧ ꯆꯣꯡꯕꯤꯔꯛꯇꯕ, ꯑꯇꯣꯞ ꯑꯇꯣꯞꯄ ꯀꯦꯁꯇꯅ ꯈꯤꯇꯪ ꯂꯨꯝꯅ ꯂꯧꯔꯒ ꯅꯨꯄꯤ ꯑꯃꯗꯤ ꯑꯉꯥꯡꯒꯤꯁꯤꯅ ꯈꯤꯇꯪ ꯅꯥꯊꯩꯔꯒ ꯊꯝꯕꯤꯌꯦꯅ ꯑꯩꯈꯣꯏꯒꯤ ꯊꯃꯣꯏꯁꯤꯗ ꯑꯩꯅ ꯅꯨꯄꯤ, ꯑꯩꯁꯦ ꯑꯣꯔꯒꯅꯥꯏꯖꯦꯁꯟ ꯃꯌꯥꯝ ꯌꯥꯎꯖꯩ꯫ Manipur Alliance for Child Right, ꯑꯗꯨꯒ ꯀꯩꯅꯣꯒꯤ ꯁꯤꯒꯤ ꯅꯨꯄꯤꯁꯤꯡꯒꯤ ꯍꯥꯏꯔꯒꯅ ꯄ꯭ꯔꯦꯁꯔ ꯒ꯭ꯔꯨꯞꯇꯁꯨ, NGOꯗꯁꯨ ꯑꯩ ꯏꯁꯥꯅꯁꯨ ꯑꯣꯔꯒꯅꯥꯏꯖꯦꯁꯟ ꯂꯤꯡꯈꯠꯇꯅ ꯖꯦꯅꯦꯔꯦꯜ ꯁꯦꯀ꯭ꯔꯦꯇꯔꯤ ꯑꯣꯏꯗꯅ ꯑꯣꯔꯒꯅꯥꯏꯖꯦꯁꯟ ꯃꯌꯥꯝꯁꯨ ꯄꯨꯟꯃꯤꯟꯅꯗꯅ Justice Foundation, Sustainable Livelihood Forum, ꯁꯨꯃꯥꯏꯅ ꯆꯤꯟꯖꯥꯛꯀꯤꯁꯨ ꯀꯩꯁꯨ ꯌꯥꯎꯔꯛꯄ ꯃꯇꯝꯗ ꯄ꯭ꯔꯖꯥꯁꯤꯡꯅꯇ ꯅꯩꯅꯕ ꯒ꯭ꯔꯥꯁꯔꯨꯠ ꯂꯦꯚꯦꯜꯗ, ꯍꯥꯏ ꯂꯦꯚꯦꯜꯗ ꯑꯦꯁꯦꯝꯕ꯭ꯂꯤꯗ ꯄꯨꯊꯣꯛꯇꯅ ꯃꯔꯨ ꯑꯣꯏꯅ ꯈꯟꯅꯕꯤꯗꯕꯗꯣ, ꯈꯟꯅꯍꯟꯅꯕꯒꯤꯗꯃꯛꯇ ꯑꯩꯈꯣꯏ ꯅꯨꯄꯤꯁꯤꯡꯅ ꯌꯥꯎꯔꯗꯤ ꯁꯣꯏꯅ ꯂꯥꯎꯔꯛꯀꯅꯦꯅ ꯈꯟꯖꯩ꯫ ꯑꯣꯀꯦ꯫ ꯉꯁꯥꯏ ꯒ꯭ꯔꯥꯁꯔꯨꯠ ꯂꯦꯚꯦꯜꯒꯤ ꯑꯋꯥꯕꯗꯨꯅꯤ, ꯇꯁꯦꯡꯅ ꯏꯁꯥꯗ ꯊꯦꯡꯅꯕꯤꯔꯛꯄꯅꯤ, ꯃꯌꯥꯝꯗ ꯊꯦꯡꯅꯔꯛꯄ ꯄꯣꯠꯇꯨꯅꯤ, ꯃꯗꯨꯒꯤ ꯄꯣꯠꯇꯨ ꯐꯣꯀꯁ ꯇꯧꯅꯤꯡꯉꯤ, ꯃꯗꯨ ꯑꯦꯗ꯭ꯔꯦꯁ ꯇꯧꯅꯤꯡꯉꯤ ꯍꯥꯏꯕꯅꯤ꯫ ꯑꯗꯨꯕꯨ ꯑꯩꯈꯣꯏꯒꯤ ꯃꯅꯤꯄꯨꯔꯗ ꯁꯨꯝ ꯑꯩꯈꯣꯏꯒꯤ ꯄꯣꯂꯤꯇꯤꯀꯦꯜ ꯔꯦꯂꯤꯒꯨꯝꯕ ꯐꯪꯁꯟꯒꯨꯝꯕ ꯄꯥꯡꯊꯣꯛꯄ ꯃꯇꯝꯗ ꯅꯨꯄꯤꯁꯤꯡꯁꯤ ꯑꯩꯈꯣꯏꯅ ꯁꯨꯝ ꯇꯥꯖꯕꯗ ꯄꯩꯁꯥꯁꯨ ꯄꯤꯔꯤꯀꯥꯟꯗ ꯑꯩꯈꯣꯏꯒꯤ ꯑꯊꯦꯟ ꯄꯣꯠꯀꯁꯤ ꯄꯨꯔ ꯂꯥꯛꯄ ꯃꯤꯒꯁꯤ ꯒ꯭ꯔꯨꯞ ꯒ꯭ꯔꯨꯞ ꯑꯩꯈꯣꯏꯒꯤ ꯐꯤꯔꯥꯜꯒ ꯄꯥꯏꯔꯒ ꯃꯥꯏ ꯃꯥꯏ ꯂꯝꯒꯤ ꯃꯃꯤꯡꯒ ꯇꯧꯔꯀꯥꯟ ꯇꯧꯕꯁꯤ ꯌꯥꯝ ꯇꯧꯅꯩ ꯍꯥꯏꯕ ꯑꯃ ꯇꯥꯏ꯫ ꯃꯁꯤ ꯍꯟꯗꯛꯀꯤ ꯋꯥꯕꯒꯥꯏꯒꯤꯗꯁꯨ ꯁꯣꯏꯗꯅ ꯇꯧꯔꯛꯀꯗꯧ ꯃꯥꯜꯂꯦ꯫ ꯃꯗꯨꯝꯕ ꯃꯌꯥꯝꯁꯤꯗꯤ ꯀꯃꯥꯏꯅ ꯊꯦꯡꯅꯕꯤꯒꯦꯅ ꯈꯜꯂꯤ? ꯑꯗꯨꯕꯨ ꯃꯁꯤ ꯑꯩꯅ ꯈꯟꯖꯕꯗꯗꯤ ꯑꯩꯈꯣꯏꯅ ꯄꯤꯔꯤꯕ ꯑꯦꯋꯥꯔꯅꯦꯁꯁꯦ ꯂꯧꯕꯤꯔꯕꯗꯤ ꯁꯣꯏꯗꯅꯃꯛꯀꯤ ꯃꯈꯣꯏꯅ ꯃꯗꯨ ꯇꯧꯔꯛꯑꯣꯏ ꯍꯥꯏꯅ ꯈꯜꯂꯤ꯫ ꯑꯗꯨꯕꯨ ꯍꯧꯕꯇ ꯉꯥꯏꯔꯤꯕꯅꯤꯅ, ꯀꯨꯏꯅ ꯃꯆꯨ ꯆꯨꯁꯟꯈ꯭ꯔꯕꯅꯤꯅ, ꯀꯦꯟꯗꯤꯗꯦꯠꯇꯩ ꯄꯩꯁꯥ ꯂꯧꯔꯒ ꯑꯊꯦꯟ ꯄꯣꯠ ꯄꯨꯒꯗꯕꯅꯦ ꯍꯥꯏꯕ ꯋꯥꯈꯜꯂꯣꯟꯗꯨ ꯂꯩꯕꯅꯤꯅ, ꯑꯩꯈꯣꯏ ꯆꯠꯂꯕꯁꯨ ꯀꯦꯟꯗꯤꯗꯦꯠ ꯂꯥꯛꯑꯦ, ꯑꯗꯨ ꯑꯃ ꯆꯥꯁꯦ ꯍꯥꯏꯔꯛꯄꯗ ꯃꯗꯨꯒꯤ ꯆꯥꯔꯣꯏꯗꯕꯅꯦ ꯍꯥꯏꯕꯁꯤ ꯌꯥꯝ ꯁꯥꯡꯅ ꯉꯥꯡꯉꯤ꯫ ꯈꯔ ꯂꯧꯍꯧꯔꯁꯨ ꯈꯔꯗꯤ ꯂꯧꯗꯦ꯫ ꯑꯗꯨ ꯃꯁꯤ ꯃꯔꯨ ꯍꯨꯜꯍꯜꯂꯒ ꯑꯆꯨꯝꯕ ꯑꯃ ꯉꯁꯤ ꯃꯨꯠꯇ꯭ꯔꯕꯁꯨ ꯑꯃꯨꯛꯇꯤ ꯃꯨꯠꯂꯛꯀꯅꯤ꯫ ꯑꯩꯉꯣꯟꯗ ꯚꯣꯠꯁꯤ ꯄꯩꯁꯥ ꯌꯥꯎꯗꯅ ꯄꯤꯔꯛꯄ ꯃꯁꯤꯡꯅ ꯍꯦꯟꯅ ꯄꯤꯔꯛꯀꯅꯤ ꯍꯥꯏꯕꯒꯤ, ꯄꯩꯁꯥ ꯀꯦꯟꯗꯤꯗꯦꯠꯅ ꯚꯣꯇꯔ ꯂꯩꯗꯅ ꯀꯥꯔꯛꯄꯁꯦ ꯑꯩꯉꯣꯟꯗꯗꯤ ꯁꯣꯏꯗꯅ ꯑꯣꯏꯒꯅꯤ ꯍꯥꯏꯅ ꯈꯟꯖꯕꯅꯤꯅ, ꯀꯥꯔꯕꯗꯤ ꯁꯣꯏꯗꯅꯃꯛꯀꯤ ꯃꯁꯤꯒꯤ ꯑꯍꯣꯡꯕꯁꯤ ꯄꯨꯔꯛꯄ ꯑꯣꯀꯦ, ꯌꯥꯝ ꯅꯨꯡꯉꯥꯏꯖꯩ꯫ ꯑꯩꯈꯣꯏꯒꯤ ꯄꯩꯁꯥ ꯄꯤꯖꯔꯒ ꯀꯥꯗꯕꯤ ꯀꯦꯟꯗꯤꯗꯦꯠꯇꯣ ꯁꯨꯡꯁꯣꯏ ꯁꯣꯏꯗꯅ ꯑꯣꯏꯔꯒꯅꯤ ꯍꯥꯏꯕꯒꯤ ꯊꯥꯖꯕ ꯂꯩ꯫ ꯌꯥꯝ ꯅꯨꯡꯉꯥꯏꯖꯩ꯫ ꯑꯗꯨꯒꯗꯤ ꯐꯔꯦ, ꯃꯣꯏꯁꯨ ꯑꯗꯨꯝ ꯄꯩꯁꯥ ꯄꯤꯔꯁꯅꯨ, ꯄꯩꯁꯥ ꯄꯤꯗꯕꯤꯗ ꯑꯗꯨꯝ ꯀꯥꯕꯁꯨ ꯑꯣꯏꯕꯤꯔꯣ꯫ ꯌꯥꯝ ꯅꯨꯡꯉꯥꯏꯖꯩ꯫ ꯑꯗꯨꯕꯨ ꯑꯔꯣꯏꯕ ꯑꯣꯏꯅ ꯑꯩꯈꯣꯏꯒꯤ ꯃꯔꯨꯑꯣꯏꯅ ꯋꯥꯕꯒꯥꯏ ꯀꯦꯟꯗ꯭ꯔꯒꯤ ꯄ꯭ꯔꯖꯥꯁꯤꯡ ꯑꯃꯁꯨꯡ ꯃꯅꯤꯄꯨꯔꯒꯤ ꯄ꯭ꯔꯖꯥꯁꯤꯡꯗ ꯑꯦꯁ ꯑꯦ ꯑꯦꯁꯄꯦꯔꯤꯡ ꯀꯦꯟꯗꯤꯗꯦꯠ PRJAꯒꯤ ꯑꯃ ꯑꯣꯏꯅ ꯚꯣꯇꯔꯁꯤꯡꯁꯤꯗ ꯂꯥꯛꯀꯗꯧꯔꯤꯕ ꯃꯤꯈꯜꯁꯤꯒ ꯃꯔꯤ ꯂꯩꯅꯅ ꯐꯣꯡꯗꯣꯛꯅꯤꯡꯕ ꯋꯥꯐꯝ ꯑꯃꯇꯪ ꯊꯝꯕꯤꯌꯨ꯫ ꯑꯩꯅ ꯍꯥꯏꯅꯤꯡꯕꯁꯦ, ꯄ꯭ꯔꯖꯥꯁꯤꯡꯗ ꯑꯩꯒꯤ ꯍꯛ ꯃꯤꯌꯥꯝꯕꯨ ꯁꯤꯖꯤꯟꯅꯍꯟꯕꯤꯒꯅꯨ꯫ ꯑꯩ ꯏꯁꯥꯅ ꯈꯪꯅ ꯃꯐꯝ ꯆꯥꯅ ꯍꯛ ꯁꯤꯟꯅꯕꯤꯌꯨ꯫ ꯆꯍꯤ 5ꯒꯤ ꯍꯛꯁꯦ, ꯆꯍꯤ 5ꯒꯤ ꯀꯩꯅꯣꯁꯦ, ꯇꯥꯝꯁꯦ ꯌꯥꯝꯅ ꯂꯨꯕ ꯇꯥꯏꯃꯤꯡꯅꯤ꯫ ꯃꯁꯤꯗ ꯄꯩꯁꯥꯅ ꯂꯩꯈꯤꯕ ꯇꯥꯔꯕꯗꯤ ꯀꯦꯟꯗꯤꯗꯦꯠ ꯈꯨꯗꯤꯡꯃꯛꯅ ꯑꯩꯒꯤ ꯚꯣꯠꯇ ꯆꯪꯈꯤꯕ ꯄꯩꯁꯥ ꯐꯥꯎ ꯍꯟꯖꯟꯗ꯭ꯔꯤ ꯍꯥꯏꯔꯒ ꯐꯨꯔꯤꯠ ꯈꯥꯎꯗ ꯆꯪꯈ꯭ꯔꯤꯕ ꯃꯌꯥꯝꯁꯤꯅ ꯑꯩꯈꯣꯏꯗ ꯁꯣꯛꯍꯜꯂꯤ꯫ ꯑꯗꯨꯒ ꯇꯨꯡꯒꯤ ꯅꯍꯥꯁꯤꯡꯅ ꯍꯧꯖꯤꯛ ꯃꯥꯡꯊꯔꯛꯏꯕꯁꯦ, ꯂꯥꯏꯔꯕ ꯄ꯭ꯔꯖꯥꯁꯤꯡꯅ ꯑꯩꯗꯤ ꯂꯥꯈ 6-7 ꯂꯩꯇꯕꯅꯤꯅ ꯄꯨꯂꯤꯁꯀꯤ ꯐꯝ ꯑꯃꯐꯥꯎ ꯅꯠꯇ꯭ꯔꯒ ꯀꯔꯤꯒꯨꯝꯕ ꯑꯃꯐꯥꯎ ꯑꯣꯏꯕ ꯉꯝꯃꯣꯏꯗꯕꯅꯤꯅ ꯑꯩ ꯂꯥꯏꯔꯤꯛ ꯇꯝꯕ ꯇꯣꯛꯑꯅꯤ ꯍꯥꯏ, ꯂꯥꯏꯔꯤꯛ ꯇꯝꯕꯒꯤ ꯀꯥꯟꯅꯕ ꯂꯩꯇ꯭ꯔꯦ ꯍꯥꯏꯔꯤꯕ ꯑꯥꯁꯥꯁꯦ ꯊꯝꯍꯜꯂꯔꯣꯏꯁꯤ, ꯏꯆꯥꯁꯤꯡꯕꯨ ꯀꯜꯍꯧꯔꯁꯤ, ꯑꯗꯨꯒ ꯃꯦꯔꯤꯠꯅ ꯆꯪꯍꯜꯂꯕꯗꯤ ꯑꯉꯥꯡꯁꯤꯡ ꯍꯦꯟꯅ ꯍꯦꯟꯅ ꯐꯔꯛꯀꯅꯤ ꯍꯥꯏꯕ ꯋꯥꯈꯜꯂꯣꯟꯁꯤꯗ ꯑꯩꯈꯣꯏꯒꯤ ꯄꯩꯁꯥ ꯂꯧꯔꯒ ꯀꯦꯟꯗꯤꯗꯦꯠ ꯈꯟꯕꯒꯤ ꯃꯑꯣꯡꯁꯦ ꯇꯣꯛꯑꯁꯤ, ꯀꯔꯞꯁꯟ ꯑꯩꯈꯣꯏ ꯏꯁꯥꯗꯒꯤ ꯍꯧꯅ ꯃꯨꯠꯊꯠꯄ ꯇꯣꯛꯑꯁꯤ, ꯑꯆꯨꯝꯕꯕꯨ ꯅꯨꯡꯁꯤꯕꯤꯌꯨ, ꯑꯑꯣꯟꯕꯕꯨ ꯄꯥꯝꯕꯤꯌꯨ ꯍꯥꯏꯕ ꯋꯥꯈꯜꯂꯣꯟꯁꯦ ꯑꯩ ꯄ꯭ꯔꯖꯥꯒꯤ ꯃꯥꯏꯀꯩꯗꯒꯤ ꯊꯝꯖꯒꯦ꯫ ꯑꯣꯀꯦ, ꯌꯥꯝ ꯐꯖꯕ ꯋꯥꯐꯝꯅꯤ꯫ ꯑꯗꯨꯒ ꯑꯆꯨꯝꯕꯕꯨ ꯄꯤꯕꯤꯌꯨ ꯍꯥꯏꯕꯗ ꯅꯖꯤꯃꯥ ꯕꯤꯕꯤꯗ ꯚꯣꯠ ꯄꯤꯕꯤꯌꯨ ꯍꯥꯏꯕꯗꯨ ꯀꯥꯎꯕ ꯃꯥꯜꯂꯤꯀꯣ꯫ ꯃꯁꯤ ꯄꯤꯕꯤꯔꯣ, ꯌꯥꯝ ꯅꯨꯡꯉꯥꯏꯖꯩ꯫ ꯇꯁꯦꯡꯅꯃꯛ ꯉꯁꯤꯒꯤ ꯑꯦꯁꯄꯥꯏꯔꯤꯡ ꯀꯦꯟꯗꯤꯗꯦꯠꯇ ꯁꯔꯨꯛ ꯌꯥꯕꯤꯔꯤꯕ ꯑꯩꯈꯣꯏꯒꯤ ꯅꯖꯤꯃꯥ ꯕꯤꯕꯤ, ꯋꯥꯕꯒꯥꯏ ꯑꯦꯁꯦꯝꯕ꯭ꯂꯤ ꯀꯣꯟꯁꯇꯤꯇꯨꯋꯦꯟꯁꯤꯗ ꯄꯤꯄꯜꯁ ꯔꯤꯁꯔꯖꯦꯟꯁ ꯑꯦꯟ ꯖꯁꯇꯤꯁ ꯑꯦꯂꯥꯌꯟꯁꯀꯤ ꯇꯤꯀꯦꯠꯇ ꯃꯤꯈꯜ ꯊꯦꯡꯅꯒꯅꯤ ꯍꯥꯏꯅ ꯂꯦꯡꯕꯤꯔꯛꯂꯤꯕ ꯉꯁꯤꯒꯤ ꯑꯦꯁꯄꯥꯏꯔꯤꯡ ꯀꯦꯟꯗꯤꯗꯦꯠꯇ ꯁꯔꯨꯛ ꯌꯥꯕꯤꯕꯒꯤꯗꯃꯛꯇ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯉꯁꯤ ꯑꯦꯁꯄꯥꯏꯔꯤꯡ ꯀꯦꯟꯗꯤꯗꯦꯠ ꯅꯖꯤꯃꯥ ꯕꯤꯕꯤꯅ ꯐꯣꯡꯗꯣꯛꯏꯕ ꯋꯥꯐꯝ, ꯃꯥꯒꯤ ꯋꯥꯈꯜꯂꯣꯟ, ꯃꯥꯒꯤ ꯀꯣꯟꯁꯦꯞ, ꯑꯥꯏꯗꯤꯌꯥꯅꯆꯤꯡꯕꯁꯤꯒꯤ ꯃꯇꯥꯡꯗ ꯐꯤꯗꯕꯦꯛ, ꯀꯃꯦꯟ ꯑꯃꯁꯨꯡ ꯑꯥꯏꯗꯤꯌꯥꯅꯆꯤꯡꯕ ꯄꯤꯕꯤꯅꯤꯡꯕ ꯂꯩꯔꯒꯗꯤ ꯑꯩꯈꯣꯏꯒꯤ ꯏꯃꯦꯜ ꯅꯝꯕꯔ impacttvnews@gmail.com ꯅꯠꯇ꯭ꯔꯒ ꯐꯦꯁꯕꯨꯛ ꯄꯦꯖ www.facebook.com/impactvmanipurꯗ ꯀꯃꯦꯟ ꯑꯃꯁꯨꯡ ꯐꯤꯗꯕꯦꯛ ꯄꯤꯕꯤꯕ ꯌꯥꯒꯅꯤ꯫ ꯂꯣꯏꯅ ꯂꯣꯏꯅꯅ ꯍꯥꯏꯔꯤꯕ ꯄ꯭ꯔꯣꯒ꯭ꯔꯥꯝ ꯑꯁꯤ ꯍꯧꯖꯤꯛ ꯎꯍꯧꯕꯤꯗꯕ ꯇꯥꯔꯒꯁꯨ ꯑꯩꯈꯣꯏꯒꯤ ꯉꯁꯤꯒꯤ ꯅꯨꯡꯊꯤꯜꯒꯤ ꯄꯨꯡ 3 ꯑꯃꯁꯨꯡ ꯑꯩꯈꯣꯏꯒꯤ ꯌꯨꯇ꯭ꯌꯨꯕ ꯏꯝꯄꯦꯛ ꯇꯤꯚꯤ ꯑꯦꯁꯄꯥꯏꯔꯤꯡ ꯀꯦꯟꯗꯤꯗꯦꯠ ꯍꯥꯏꯅ ꯆꯪꯀꯥꯟꯗ ꯑꯦꯅꯤ ꯇꯥꯏꯝꯗ ꯍꯥꯏꯔꯤꯕꯁꯤ ꯌꯦꯡꯍꯧꯗ꯭ꯔꯒꯁꯨ ꯌꯦꯡꯕꯒꯤ ꯈꯨꯗꯣꯡꯆꯥꯕꯗꯨ ꯂꯧꯕꯤꯌꯨ ꯍꯥꯏꯕ ꯋꯥꯐꯝꯁꯤ ꯊꯝꯖꯕꯒ ꯂꯣꯏꯅꯅ ꯃꯊꯪꯒꯤ ꯏꯗꯤꯁꯟ ꯑꯦꯁꯄꯥꯏꯔꯤꯡ ꯀꯦꯟꯗꯤꯗꯦꯠ ꯐꯥꯎꯒꯤ ꯑꯣꯏꯅꯗꯤ ꯃꯤꯠꯌꯦꯡ ꯇꯥꯕꯤꯕ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ ꯄꯤꯅꯕꯤꯁꯤ꯫ Aspiring Candidates was brought to you by Northeast Dialogue Forum.